ꯃꯧꯅꯦꯅ ꯑꯁꯨꯛ ꯌꯥꯝꯅ ꯁꯨꯅꯤꯡꯗꯕꯁꯤꯕꯨ ꯀꯔꯝꯕ ꯃꯧꯅꯣꯕ? ꯃꯈꯣꯏꯗ ꯇꯣꯉꯥꯟ ꯆꯥꯈ꯭ꯔꯣ ꯍꯥꯏꯕꯁꯨ ꯌꯥꯕ ꯀꯧꯕ ꯂꯩꯇꯦ꯫" ꯆꯥꯎꯕꯅ, "ꯌꯥꯔꯦ, ꯀꯩꯗꯧꯔꯒꯦ ꯃꯃꯥ ꯅꯪꯁꯨ? ꯑꯣꯟꯊꯣꯛꯅ ꯃꯈꯥ ꯇꯥꯅ ꯉꯥꯡꯅꯤꯡꯈ꯭ꯔꯦ꯫ ꯀꯔꯤꯅꯣ ꯈꯪꯗꯦꯅꯦ꯫" "ꯇꯥꯗ ꯌꯥꯔꯤꯕꯣ? ꯃꯥꯒꯤ ꯑꯁꯤꯒꯨꯝꯕ ꯃꯑꯣꯡ ꯃꯇꯧꯁꯤꯕꯨ ꯀꯔꯝꯕ ꯏꯃꯨꯡꯗ ꯆꯠꯅꯒꯦ ꯍꯥꯏꯕꯅꯤꯗ?" "ꯍꯩ, ꯅꯈꯣꯏ ꯑꯅꯤꯅ ꯇꯤꯟꯅꯕ ꯌꯥꯗ꯭ꯔꯤꯕꯁꯦ ꯑꯇꯩꯅ ꯅꯠꯇꯦ, ꯅꯆꯤꯟ ꯀꯟꯕꯗꯣ ꯆꯞ ꯃꯥꯟꯅꯕ ꯑꯗꯨꯅꯅꯤ꯫" "ꯍꯦꯔꯥ ꯃꯄꯥ, ꯑꯗꯨꯃꯥꯏꯅꯒꯗꯤ ꯍꯥꯏꯕꯤꯔꯛꯀꯅꯨ꯫ ꯐꯅ ꯃꯆꯤꯟ ꯀꯟꯗꯕ ꯑꯃꯒ ꯂꯩꯃꯤꯟꯅꯔꯕꯁꯨꯅꯦ, ꯃꯥꯒꯤ ꯃꯑꯣꯡ ꯃꯇꯧ ꯑꯁꯤꯗꯤ ꯀꯅꯥꯃꯠꯇꯅ ꯌꯥꯔꯔꯣꯏ꯫" "ꯍꯩ, ꯌꯥꯗꯦ ꯍꯥꯏꯗꯨꯅ ꯍꯨꯟꯗꯣꯛꯎꯕ ꯌꯥꯕ ꯅꯠꯇꯦꯅꯦ꯫ ꯑꯗꯨꯅꯅꯦ, ꯈꯔꯁꯨ ꯎ, ꯈꯔꯁꯨ ꯎꯗꯕ ꯇꯥꯔꯦꯗꯅ꯫ ꯑꯗꯨꯗꯤ ꯅꯠꯇꯦ, ꯅꯪꯁꯨꯅꯤꯀꯣ, ꯈꯣꯡꯊꯥꯡ ꯈꯨꯗꯤꯡ ꯍꯦꯛꯇ ꯌꯦꯡꯁꯤꯜꯂꯗꯅ꯫" "ꯑꯣ, ꯃꯈꯣꯏ ꯃꯄꯥꯅ ꯍꯥꯏꯅꯤꯡꯂꯤꯕꯁꯤꯕꯨ ꯑꯩꯅ ꯌꯦꯡꯁꯤꯟꯕꯗꯒꯤ ꯈꯠꯅꯔꯤꯕꯅꯤ ꯁꯤꯅꯤꯅꯦ?" "ꯑꯗꯨ ꯍꯥꯏꯕ ꯅꯠꯇꯦꯅꯦ ꯃꯃꯥ, ꯃꯥꯟꯅꯔꯨꯅꯨ ꯍꯥꯏꯕꯅꯤꯅꯦ꯫ ꯁꯨꯝ ꯃꯥꯟꯅꯔꯒ ꯀꯩ ꯀꯥꯟꯅꯗꯣꯔꯤꯒꯦ?" "ꯑꯗꯨꯗꯤ ꯃꯥꯟꯅꯗꯅꯕ ꯍꯅꯨꯕꯤ ꯑꯩꯅ ꯏꯃꯨꯡꯒꯤ ꯊꯕꯛ ꯄꯨꯝꯕꯁꯦ ꯂꯣꯏꯅ ꯁꯨ ꯍꯥꯏꯔꯤꯕ꯭ꯔꯣ? ꯑꯗꯨꯒ ꯃꯥꯅ ꯂꯩꯀꯥꯏ ꯀꯣꯏꯕ, ꯋꯥꯊꯤ ꯋꯥꯔꯦꯝ ꯉꯥꯡꯕ ꯆꯠꯄ ꯁꯤꯅꯤꯅꯦ ꯅꯈꯣꯏꯅ ꯄꯥꯝꯂꯤꯕꯁꯦ? ꯅꯆꯥꯅꯨꯄꯥ ꯑꯁꯤꯁꯨ ꯃꯉꯥꯏꯔꯦ, ꯃꯇꯨꯅ ꯉꯝꯕ ꯅꯨꯄꯥ ꯑꯣꯏꯅ ꯍꯦꯛ ꯇꯧꯔꯗꯅ ꯅꯣꯡꯃꯇ ꯃꯇꯨ ꯑꯁꯤꯗ ꯋꯥ ꯑꯃꯠꯇ ꯍꯥꯏꯈꯤꯗ꯭ꯔꯕꯅꯤ꯫ ꯅꯪꯒꯤ ꯅꯅꯥꯛꯇ ꯂꯩꯕꯁꯤꯗꯤꯅꯦ, ꯑꯩ ꯅꯥꯀꯣꯡꯒꯁꯤ ꯏ ꯇꯥꯒꯗꯣꯔꯦ꯫ ꯑꯩ ꯆꯠꯂꯦ꯫ ꯅꯪꯅ ꯉꯥꯡꯅꯤꯡꯕꯗꯣ ꯂꯣꯏꯅ ꯉꯥꯡꯍꯧꯔꯣ꯫ ꯍꯣ, ꯆꯠꯂꯣ, ꯆꯠꯂꯣ, ꯂꯣꯏꯅ ꯆꯠꯈ꯭ꯔꯣ꯫ ꯏꯇꯣꯝꯇ ꯋꯥꯏ ꯁꯪꯅ ꯏꯪꯅ ꯆꯤꯛꯅ ꯂꯩꯖꯍꯧꯔꯒꯦ꯫ ꯆꯠꯈ꯭ꯔꯣ, ꯆꯠꯂꯣ꯫" ꯉꯥꯏꯍꯥꯛꯀꯤ ꯃꯇꯨꯡꯅꯤ ꯊꯕꯥꯇꯣꯟꯁꯨ ꯂꯩꯀꯥꯏ ꯀꯣꯏꯕ ꯌꯥꯕ ꯀꯣꯏꯔꯨꯔꯒ ꯍꯜꯂꯛꯂꯝꯃꯤ꯫ "ꯍꯩ, ꯉꯁꯥꯏ ꯅꯣꯡꯉꯥꯟꯕꯗꯒꯤ ꯅꯪ ꯀꯗꯥꯏ ꯆꯠꯂꯨꯒꯦ ꯍꯥ? ꯀꯥꯏ ꯆꯠꯂꯨꯕꯅꯣꯕ? ꯋꯥꯊꯤ ꯋꯥꯔꯦꯝ ꯉꯥꯡꯕ, ꯃꯤꯋꯥ ꯉꯥꯡꯅꯕ ꯆꯠꯂꯨꯔꯤꯕ ꯑꯣꯏꯔꯝꯅꯤꯅꯦ꯫" "ꯀꯩꯅꯣ ꯏꯃꯥ? ꯏꯃꯥꯅ ꯑꯩ ꯑꯁꯨꯛ ꯌꯥꯝꯅ ꯄꯥꯅꯔꯤꯕꯁꯤꯕꯣ? ꯆꯠꯅꯤꯡꯉꯒ ꯆꯠꯀꯅꯤ, ꯆꯠꯅꯤꯡꯗ꯭ꯔꯒ ꯇꯣꯛꯀꯅꯤ꯫ ꯃꯁꯤꯗ ꯏꯃꯥꯒꯤ ꯅꯊꯧ ꯀꯔꯤꯁꯨ ꯂꯩꯇꯦ꯫" "ꯍꯣ, ꯂꯩꯇ꯭ꯔꯕꯗꯤ ꯐꯔꯦ꯫ ꯇꯣꯉꯥꯟꯅ ꯆꯥꯖꯈ꯭ꯔꯣ꯫ ꯃꯤꯔꯦꯝ ꯅꯪꯅ ꯆꯥꯅꯅꯕ ꯆꯥꯛ ꯊꯣꯡꯕꯗꯅꯦ ꯑꯩꯗꯤ ꯉꯝꯗ꯭ꯔꯦ꯫ ꯕꯦꯝꯃ, ꯃꯧ ꯑꯃ ꯑꯣꯏꯕꯒꯤ ꯆꯥꯛ ꯏꯁꯤꯡ ꯊꯣꯡꯒꯅꯤ ꯍꯥꯏꯕꯁꯨ ꯈꯪꯗꯕ, ꯏꯃꯨꯡꯒꯤ ꯃꯥꯡꯒꯣꯜ ꯂꯣꯏꯁꯟꯒꯅꯤ ꯍꯥꯏꯕꯁꯨ ꯈꯪꯗꯕ, ꯅꯪꯕꯨ ꯀꯔꯝꯕ ꯃꯧꯅꯣ?" "ꯍꯣ, ꯆꯥꯖꯈ꯭ꯔꯒꯦ꯫ ꯑꯗꯨꯅꯦ ꯑꯩꯅ ꯅꯍꯥꯟꯗꯒꯤ ꯄꯥꯝꯖꯔꯤꯕꯁꯦ꯫ ꯍꯅꯨꯕꯤ, ꯅꯈꯣꯏꯒꯤ ꯁꯦꯕꯥ ꯇꯧꯅꯅꯕ ꯑꯩ ꯂꯥꯛꯈꯤꯕ ꯅꯠꯇꯦ꯫ ꯅꯆꯥꯅꯨꯄꯥꯅ ꯑꯩꯕꯨ ꯏꯈꯨꯠꯇ ꯍꯥꯝꯗꯨꯅ ꯄꯤꯖꯅꯤ ꯍꯥꯏꯗꯨꯅꯅꯦ ꯑꯩꯕꯨ ꯌꯨꯝꯁꯤꯗ ꯄꯨꯕꯤꯔꯛꯈꯤꯕꯅꯦ꯫ ꯂꯩꯀꯥꯏ ꯀꯣꯏꯕ, ꯃꯤꯋꯥ ꯉꯥꯡꯕꯁꯨ ꯏꯆꯥꯅꯨꯄꯥꯅ ꯇꯧ ꯍꯥꯏꯕ꯭ꯔꯣ ꯂꯩꯁꯥꯔꯤꯉꯩꯗ?" ꯊꯕꯥꯇꯣꯟ ꯃꯃꯥꯅ ꯉꯥꯡꯂꯤꯕꯒꯗꯣ ꯇꯥꯗꯕ ꯃꯈꯩ ꯆꯥꯛꯈꯨꯝꯗꯒꯤ ꯃꯥꯒꯤ ꯀꯣꯜ ꯂꯤꯛ ꯃꯈꯩ ꯍꯣꯟꯇꯣꯛꯂꯤ꯫ ꯃꯆꯤꯟꯗꯁꯨ ꯑꯁꯨꯝꯅ ꯁꯣꯜꯂꯤ, "ꯑꯩꯕꯨ ꯍꯅꯨꯕ ꯍꯅꯨꯕꯤ ꯃꯈꯣꯏꯕꯨ ꯌꯥꯝꯅ ꯄꯨꯟꯖꯅꯤꯡꯕꯒꯤ ꯃꯑꯣꯡꯅꯤꯅꯦ꯫ ꯅꯨꯡꯉꯥꯏꯅ ꯏꯃꯥ ꯏꯆꯥꯗ ꯋꯥꯏ ꯁꯪꯅ ꯆꯥꯊꯣꯛꯀꯦ꯫ ꯆꯥꯅꯤꯡꯕꯗ ꯆꯥ, ꯁꯦꯠꯅꯤꯡꯕꯗ ꯁꯦꯠ, ꯅꯨꯡꯉꯥꯏꯅ ꯂꯩꯊꯣꯛꯀꯦ꯫" ꯑꯃꯨꯕꯤꯅ, "ꯋꯥꯏ ꯑꯗꯨꯝ ꯁꯪꯉꯦ, ꯁꯨꯅꯤꯡꯗꯕ ꯅꯈꯣꯏꯒ ꯄꯨꯜꯂꯒꯅꯦ ꯃꯤꯠꯁꯦ ꯅꯥꯒꯗꯕꯒꯤ ꯁꯔꯨꯛ ꯏꯇꯩ ꯏꯅꯥꯎꯗ ꯅꯨꯡꯉꯥꯏꯅ ꯆꯥꯊꯣꯛꯀꯦ꯫" ꯑꯁꯨꯝꯅ ꯊꯕꯥꯇꯣꯟ ꯇꯣꯉꯥꯟ ꯆꯥꯅꯤ ꯍꯥꯏꯗꯨꯅ ꯇꯣꯉꯥꯟꯅ ꯊꯣꯡꯈ꯭ꯔꯦ꯫ ꯅꯨꯃꯤꯗꯥꯡꯒꯤ ꯃꯇꯝꯅꯤ꯫ ꯊꯕꯛ ꯋꯥꯅ ꯁꯨꯔꯨꯗꯨꯅ ꯊꯣꯏꯆꯧꯁꯨ ꯍꯜꯂꯛꯂꯝꯃꯤ꯫ ꯑꯗꯨꯒ ꯃꯈꯣꯏꯒꯤ ꯀꯥꯗ ꯆꯪꯂꯛꯂꯝꯃꯤ꯫ ꯃꯥꯅ ꯆꯪꯂꯛꯄꯗ ꯃꯥꯒꯤ ꯅꯨꯄꯤꯅ ꯆꯥꯛ ꯊꯣꯡꯂꯤꯕꯗꯨ ꯎꯔꯦ꯫ "ꯀꯩꯅꯣ ꯅꯨꯄꯤ, ꯆꯥꯛꯄꯨ ꯀꯥꯁꯤꯗ ꯄꯨꯁꯜꯂꯒ ꯊꯣꯡꯉꯤꯁꯤꯕꯣ?" "ꯍꯣ, ꯅꯈꯣꯏꯒꯤ ꯅꯃꯥ ꯑꯐꯕꯤꯁꯦ, ꯁꯤꯅ ꯑꯩꯕꯨ ꯇꯣꯉꯥꯟꯅ ꯊꯣꯡꯗꯨꯅ ꯆꯥꯔꯣꯏꯌꯦ, ꯑꯗꯨꯒꯤ ꯊꯣꯡꯉꯤꯕꯅꯤ꯫" "ꯑꯦ, ꯀꯩꯒꯤꯅꯣ ꯍꯥꯏꯁꯦ?" "ꯍꯪꯉꯨꯆꯣꯗꯅ ꯅꯈꯣꯏ ꯅꯃꯥꯗ, ꯑꯩꯉꯣꯟꯗꯒ ꯑꯝꯇ ꯍꯪꯕꯤꯔꯛꯀꯅꯨ꯫" "ꯑꯩꯈꯣꯏ ꯃꯥꯁꯦ ꯑꯣꯟꯊꯣꯛꯅ ꯐꯠꯈꯤꯗ꯭ꯔꯦꯗ, ꯑꯩꯒꯤ ꯅꯨꯄꯤꯁꯤꯗ ꯈꯠꯅꯕ ꯄꯨꯡꯍꯧꯗ ꯍꯧꯔꯤꯕ꯫ ꯑꯗꯣ ꯅꯨꯄꯤ, ꯉꯁꯤꯗꯤ ꯇꯣꯉꯥꯟ ꯆꯥꯕꯒꯤ ꯑꯍꯥꯟꯕ ꯅꯨꯃꯤꯠꯅꯤꯅ ꯏꯟꯖꯥꯡꯒ ꯍꯥꯎꯔꯝꯗꯧ ꯃꯥꯜꯂꯤꯀꯣ꯫ ꯋꯥꯅꯒ ꯍꯜꯂꯛꯄꯁꯤꯗ ꯆꯥꯛꯇꯣ ꯊꯤꯔꯛꯑꯣ, ꯆꯥꯔꯁꯤꯗꯅ꯫" "ꯑꯦ, ꯅꯪꯒꯤ ꯆꯥꯛꯇꯤ ꯑꯩꯅ ꯀꯩꯗꯧꯕꯒꯤ ꯍꯥꯞꯇꯣꯏꯕ?" "ꯑꯦ, ꯀꯩꯅꯣ ꯅꯨꯄꯤ, ꯑꯩꯈꯣꯏ ꯑꯅꯤꯁꯦ ꯏꯇꯩ ꯏꯅꯥꯎ ꯅꯠꯇ꯭ꯔꯣ? ꯇꯣꯉꯥꯟ ꯆꯥꯔꯁꯨ ꯅꯪꯒ ꯑꯩꯒ ꯏꯆꯥꯒ ꯑꯩꯈꯣꯏ ꯑꯍꯨꯝ ꯆꯥꯒꯗꯕ ꯅꯠꯇ꯭ꯔꯣ?" "ꯅꯨꯄꯥ, ꯅꯪꯁꯦ ꯑꯣꯟꯊꯣꯛꯅꯁꯨ ꯄꯪꯈ꯭ꯔꯦꯗ꯫ ꯑꯩꯈꯣꯏ ꯑꯅꯤꯃꯛ ꯇꯣꯉꯥꯟꯅ ꯆꯥꯔꯗꯤ ꯅꯪꯅ ꯋꯥꯅ ꯇꯥꯜꯂꯛꯂꯤꯕ ꯁꯦꯜ ꯑꯗꯣ ꯌꯥꯝꯅ ꯆꯪꯕ ꯍꯦꯜꯂꯣꯏꯗ꯭ꯔꯣ? ꯑꯗꯨꯅ ꯅꯪ ꯏꯃꯥ ꯍꯣꯏꯒ ꯑꯗꯨꯝ ꯆꯥꯎ꯫ ꯑꯩꯅ ꯏꯆꯥꯁꯤꯒ ꯑꯗꯨꯝ ꯆꯥꯔꯒꯦ, ꯁꯦꯜꯗꯣ ꯈꯔ ꯍꯦꯟꯅ ꯇꯨꯡꯁꯤꯟꯕ ꯉꯝꯅꯅꯕ꯫" "ꯑꯦ, ꯌꯥꯏꯅꯦ ꯑꯗꯨꯁꯨ꯫ ꯑꯩꯒꯤ ꯅꯨꯄꯤꯁꯦ ꯁꯤꯡꯕꯗꯤ ꯐꯖꯅ ꯁꯤꯡꯕꯖꯥꯠꯅꯤꯍꯦ꯫ ꯁꯤꯗꯅꯦꯕ ꯑꯩꯅ ꯃꯥꯅ ꯍꯥꯏꯔꯤꯕ ꯃꯈꯩ ꯑꯗꯨꯝ ꯌꯥꯔꯤꯁꯦ꯫ ꯐꯔꯦ, ꯑꯗꯨꯗꯤ ꯑꯩ ꯏꯃꯥ ꯍꯣꯏꯒꯤ ꯃꯅꯥꯛꯇ ꯆꯠꯂꯦꯀꯣ꯫" "ꯅꯨꯄꯥ, ꯑꯩꯅ ꯍꯧꯖꯤꯛ ꯍꯥꯏꯕ ꯋꯥꯗꯣ ꯅꯪ ꯅꯈꯣꯏ ꯅꯃꯥꯒ ꯅꯄꯥꯒꯗꯗꯤ ꯍꯥꯏꯔꯨꯅꯨꯀꯣ, ꯑꯃꯨꯛ ꯍꯥꯏꯔ ꯂꯩꯔꯝꯅꯤ꯫" "ꯍꯥꯏꯔꯣꯏꯕ, ꯑꯩꯕꯨ ꯌꯥꯝ ꯄꯪꯕꯩ ꯃꯑꯣꯡꯗ꯫ ꯑꯗꯨꯕꯨ ꯀꯃꯥꯏ ꯍꯥꯏꯗꯣꯏꯅꯣ?" "ꯄꯪꯗꯦꯗ, ꯄꯪꯗꯦꯗ, ꯁꯤꯡꯕ ꯈꯔ ꯋꯥꯠꯄꯒꯤ ꯍꯥꯏꯔꯝꯒꯗ꯭ꯔꯥꯅ ꯄꯥꯈꯠꯄꯒꯤ ꯋꯥꯅꯤ꯫" ꯊꯣꯏꯆꯧꯁꯨ ꯃꯃꯥꯅ ꯆꯥꯛ ꯊꯣꯡꯂꯤꯕ ꯆꯥꯛꯈꯨꯝ ꯑꯗꯨꯗ ꯑꯃꯨꯛ ꯂꯥꯛꯂꯝꯃꯤ꯫ "ꯏꯃꯥ, ꯆꯥꯛ ꯂꯣꯏꯔꯕꯣ? ꯀꯩ ꯏꯟꯖꯥꯡ ꯊꯣꯡꯒꯦ? ꯆꯥꯛ ꯂꯥꯝꯕꯅ ꯌꯥꯗ꯭ꯔꯦ꯫" "ꯍꯩ, ꯅꯇꯨꯅ ꯅꯈꯣꯏꯗꯤ ꯇꯣꯉꯥꯟꯅ ꯆꯥꯅꯤ ꯍꯥꯏꯗꯨꯅ ꯆꯥꯈ꯭ꯔꯕꯅꯤ꯫ ꯆꯠꯂꯨ, ꯅꯪꯁꯨꯅꯦ, ꯅꯇꯨꯒꯤ ꯃꯅꯥꯛꯇ, ꯅꯈꯣꯏꯒꯤ ꯆꯥꯛꯈꯨꯝ ꯑꯅꯧꯕ ꯑꯗꯨꯗꯅꯦ, ꯄꯨꯟꯅ ꯍꯥꯎꯅ ꯆꯥꯃꯤꯟꯅꯔꯨꯔꯣ꯫" "ꯏꯃꯥ, ꯑꯩꯒꯤ ꯅꯨꯄꯤꯅ ꯇꯣꯉꯥꯟ ꯆꯥꯔꯤꯁꯦ ꯏꯃꯥꯅ ꯐꯠꯃꯟꯗꯕꯒꯤꯅꯤ꯫ ꯀꯔꯤ? ꯑꯩꯅ ꯐꯠꯃꯟꯗꯕꯒꯤꯅꯦꯕ? ꯅꯪ ꯉꯁꯤꯅꯦ, ꯆꯦꯒꯞ ꯑꯁꯤꯅ ꯅꯉꯛ ꯁꯝꯗꯨꯗ ꯆꯞꯄꯒ ꯍꯥꯠꯇꯣꯛꯇ꯭ꯔꯤꯉꯩꯁꯤꯗꯅꯦ, ꯌꯥꯝ ꯊꯨꯅ ꯅꯇꯨꯒꯤ ꯃꯅꯥꯛꯇ ꯆꯠꯍꯧ꯫ ꯆꯠꯂꯣ꯫ ꯏꯁ, ꯃꯥꯅ ꯑꯩꯉꯣꯟꯗ ꯋꯥ ꯑꯃꯠꯇꯁꯨ ꯍꯪꯉꯨꯗꯅ꯫ ꯑꯗꯨꯗꯤ ꯅꯠꯇꯦ, ꯍꯦꯛ ꯍꯜꯂꯛꯄꯒ ꯃꯇꯨ ꯑꯁꯤꯅ ꯇꯝꯕ ꯄꯥꯎ ꯑꯗꯨ ꯇꯥꯔꯒ ꯑꯩꯉꯣꯟꯗꯒ ꯑꯣꯟꯁꯤꯜꯂꯒ ꯉꯥꯡꯉꯤꯕꯅꯤꯅꯦ ꯍꯥ? ꯏꯃꯥ, ꯌꯥꯔꯦꯁꯦ, ꯑꯩ ꯆꯥꯛ ꯌꯥꯝ ꯂꯥꯝꯃꯦꯕ꯫ ꯆꯥꯛ ꯊꯤꯔꯛꯑꯣ, ꯆꯥꯔꯁꯦꯕ꯫ ꯑꯦ, ꯅꯪꯗꯤ ꯁꯤꯗ ꯀꯔꯤꯒꯤ ꯆꯥꯛ ꯆꯥꯗꯣꯏꯕ? ꯍꯥ? ꯅꯠꯇꯦ, ꯅꯈꯣꯏꯕꯨ ꯇꯣꯉꯥꯟꯅ ꯆꯥꯅꯤ ꯍꯥꯏꯗꯅ ꯆꯥꯛꯀ ꯊꯣꯡꯈ꯭ꯔꯕꯗꯥꯏꯅꯦ, ꯅꯪꯒꯤ ꯅꯇꯨ ꯐꯖꯕꯤꯗꯨꯅ? ꯏꯃꯥ, ꯃꯥꯅ ꯇꯣꯉꯥꯟꯅ ꯆꯥꯈ꯭ꯔꯕꯁꯨ ꯑꯩꯗꯤ ꯏꯃꯥꯍꯣꯏꯒ ꯑꯗꯨꯝ ꯆꯥꯗꯣꯏꯅꯤ ꯀꯩꯅꯣ꯫ ꯍꯩꯃꯥ, ꯀꯔꯤꯅꯣꯅꯦꯍꯦ ꯑꯩꯒꯤ ꯏꯆꯥꯅꯨꯄꯥꯁꯤꯕꯣ? ꯏꯕꯨꯡꯉꯣ, ꯅꯪꯕꯨ ꯉꯥꯎꯕ ꯀꯌꯥꯝ ꯀꯨꯏꯔꯒꯦ? ꯍꯥ? ꯇꯥꯕ ꯌꯥꯕ ꯋꯥ ꯑꯃꯠꯇꯕꯨ ꯉꯥꯡꯗꯦꯅꯦ ꯅꯪꯗꯤ꯫ ꯈꯪꯗꯦ, ꯈꯪꯗꯦ ꯏꯃꯥ, ꯆꯥꯛ ꯊꯤꯔꯣꯀꯣ꯫ ꯑꯩꯗꯤ ꯏꯃꯥꯍꯣꯏꯒ ꯑꯗꯨꯝ ꯆꯥꯗꯣꯏꯅꯦ ꯍꯥꯏꯁꯤꯅꯤ꯫ ꯃꯁꯤ ꯃꯥꯒꯤ ꯅꯨꯄꯤ ꯁꯦꯛꯄꯤ ꯃꯥꯟꯕꯤꯗꯨꯅ ꯏꯟꯁꯤꯜꯂꯒ ꯊꯥꯔꯛꯂꯤꯕ ꯑꯣꯏꯔꯝꯒꯅꯤ꯫ ꯏꯆꯥ ꯑꯄꯪꯕ ꯄꯣꯛꯄꯁꯦ ꯍꯅꯨꯊꯪꯁꯤꯗ ꯑꯣꯟꯊꯣꯛꯅꯁꯨ ꯅꯨꯡꯉꯥꯏꯈꯤꯗ꯭ꯔꯦꯗꯀꯣ꯫ ꯆꯥꯎꯕꯅ, ꯅꯨꯄꯤ, ꯆꯥꯛꯇꯨꯅ ꯂꯣꯏꯒꯗꯕ ꯀꯌꯥꯝ ꯋꯥꯠꯂꯤꯕꯒꯦ? ꯅꯠꯇꯦ ꯅꯪꯕꯨ, ꯆꯦꯡꯒꯤ ꯃꯍꯨꯠꯇ ꯅꯨꯡ ꯑꯣꯏꯅꯒ ꯐꯨꯠꯂꯤꯕ꯭ꯔꯥ ꯍꯥꯏꯕꯅꯤꯅꯦ ꯅꯪꯕꯣ꯫ ꯑꯁ, ꯃꯄꯥ, ꯆꯥꯛꯀ ꯂꯥꯏꯔꯤꯗ, ꯑꯩ ꯁꯥꯎꯅꯤꯡꯕꯅ ꯏꯁꯥꯁꯦ ꯀꯔꯤꯅꯣꯃ ꯇꯧꯔꯕꯖꯥꯠꯅꯤ꯫ ꯀꯩꯗꯧꯔꯒꯦꯃꯤ ꯅꯪꯕꯣ? ꯅꯨꯃꯤꯠ ꯆꯨꯞꯄꯒꯤ ꯅꯪꯅ ꯁꯥꯎꯅꯤꯡꯗꯅꯇ ꯂꯩꯔꯤꯁꯤꯕꯣ ꯃꯃꯥ? ꯅꯃꯧ ꯅꯨꯄꯤ ꯍꯤꯡꯆꯥꯕꯤ ꯑꯁꯦ ꯉꯁꯤꯗꯒꯤ ꯃꯈꯣꯏ ꯇꯣꯉꯥꯟꯅ ꯆꯥꯔꯅꯤ ꯍꯥꯏꯗꯅ ꯀꯣꯜ ꯂꯤꯛ ꯑꯔꯩꯕ ꯃꯈꯩ ꯄꯨꯗꯨꯅ ꯇꯣꯉꯥꯟꯅ ꯊꯣꯡꯈ꯭ꯔꯕꯗꯣ ꯃꯋꯥꯁꯤꯒꯤ ꯆꯥꯛ ꯍꯥꯞꯇꯦ꯫ ꯃꯋꯥꯁꯤꯗꯤ ꯑꯩꯈꯣꯏꯒ ꯆꯥꯅꯤꯅ ꯂꯥꯛꯏꯕ꯫ ꯑꯩꯈꯣꯏ ꯏꯃꯨꯡꯁꯦ ꯖꯥꯠ ꯖꯥꯠꯅꯤꯀꯣ꯫ ꯃꯇꯩ ꯃꯅꯥꯎ ꯐꯥꯎꯕ ꯆꯥꯛꯈꯨꯝ ꯄꯨꯟꯗ꯭ꯔꯕ꯫ ꯌꯥꯏ, ꯌꯥꯏ꯫ ꯃꯁꯤꯗꯕꯨ ꯁꯥꯎꯅꯤꯡꯉꯣꯏꯗꯣꯏꯁꯤꯕꯨ ꯀꯅꯥꯅꯣꯕ? ꯃꯄꯥ, ꯑꯩ ꯅꯆꯥꯅꯨꯄꯥꯁꯦ ꯍꯥꯠꯇꯣꯛꯅꯤꯡꯕ ꯑꯃ ꯌꯥꯎꯔꯦ ꯍꯥꯏꯔꯤꯁꯤꯅꯦ꯫ ꯍꯩ, ꯃꯃꯥ, ꯑꯩꯈꯣꯏ ꯑꯅꯤꯁꯨ ꯈꯖꯤꯛꯇꯪ ꯍꯦꯛ ꯁꯣꯟꯕ ꯍꯧꯔꯛꯄꯒꯅꯦ, ꯍꯨ ꯑꯃ ꯊꯛꯇꯨꯅꯅꯦ, ꯄꯨꯟꯅ ꯁꯤꯍꯧꯗꯕ ꯌꯥꯔꯣꯏꯗꯧꯔꯦ꯫ ꯅꯠꯇ꯭ꯔꯕꯗꯤꯅꯦ, ꯑꯩꯈꯣꯏ ꯈꯖꯤꯛꯇꯪ ꯁꯣꯜꯂꯛꯄꯗ ꯑꯩꯈꯣꯏꯒꯤ ꯀꯅꯥꯁꯨ ꯂꯩꯔꯣꯏ꯫ ꯍꯌꯦꯡꯅꯦ, ꯑꯃꯥꯡꯕ ꯃꯔꯛꯇꯅꯦ, ꯊꯔꯣ ꯊꯔꯣ ꯑꯣꯟꯗꯨꯅ ꯂꯩꯕꯗꯣ ꯑꯩꯗꯤ ꯇꯜꯂꯤꯀꯣ꯫ ꯍꯣ, ꯑꯩꯈꯣꯏꯅ ꯑꯃꯨꯛ ꯏꯁꯥ ꯏꯇꯣꯝꯇ ꯁꯤꯖꯗ꯭ꯔꯕꯁꯨꯅꯦ, ꯅꯃꯧ ꯅꯨꯄꯤ ꯑꯁꯤꯅ ꯑꯗꯨꯝ ꯍꯥꯠꯇꯣꯔꯛꯇꯧ ꯂꯩꯔꯦ꯫ ꯀꯩꯝ ꯈꯜꯂꯨꯔꯅꯨ ꯃꯄꯥ꯫ ꯌꯥꯔꯦꯁꯦ, ꯌꯥꯔꯦꯁꯦ, ꯑꯃꯨꯛ ꯇꯥꯔꯒ ꯅꯨꯃꯤꯗꯥꯡ ꯑꯁꯤꯗ ꯂꯥꯎꯅꯕꯗꯣ ꯑꯩ ꯇꯜꯂꯦ꯫ ꯑꯗꯨꯅ ꯆꯥꯛꯇꯣ ꯂꯣꯏꯔꯕꯗꯤ ꯊꯤꯔꯣ, ꯆꯥꯅꯅꯕ ꯇꯧꯔꯁꯤꯅꯦ꯫ ꯊꯣꯏꯆꯥꯁꯨ ꯆꯪꯂꯛꯂꯝꯃꯤ꯫ ꯏꯃꯥ, ꯀꯩ ꯏꯟꯖꯥꯡꯅꯣ? ꯅꯣꯏ ꯅꯄꯥ ꯊꯣꯡꯕ, ꯈꯪꯉꯕ? ꯅꯈꯣꯏ ꯅꯄꯥꯗꯣ ꯑꯗꯨ ꯊꯣꯡꯉꯤ꯫" "ꯑꯦ, ꯄꯥꯕꯗꯤ ꯁꯤꯗ ꯐꯝꯂꯤꯁꯤꯕꯣ? ꯀꯔꯝꯕ ꯄꯥꯕꯅꯣ ꯏꯃꯥꯅ ꯑꯃꯨꯛ ꯊꯣꯡꯉꯤꯁꯤꯅ?" "ꯍꯩ, ꯊꯣꯏꯖꯧ, ꯆꯥꯒꯗꯕꯗꯨ ꯇꯨꯃꯤꯟꯅ ꯆꯥꯔꯣ, ꯋꯥ ꯉꯥꯡꯅꯔꯛꯑꯅꯨ꯫ ꯑꯗꯨꯒꯅꯦ, ꯏꯄꯥ ꯋꯥ ꯍꯥꯏꯒꯦ꯫ ꯏꯄꯥꯅ ꯍꯥꯏꯔꯤꯕꯁꯦ ꯅꯪ ꯂꯥꯟꯅꯁꯨ ꯈꯟꯒꯅꯨ꯫ ꯃꯇꯩ ꯃꯅꯥꯎ ꯇꯣꯉꯥꯟꯅ ꯆꯥꯅꯕ, ꯆꯥꯛꯈꯨꯝ ꯇꯣꯉꯥꯟꯕ ꯍꯥꯏꯕꯁꯤ ꯑꯐꯕ ꯅꯠꯇꯦ꯫ ꯑꯗꯨꯅ ꯌꯥꯔꯒꯗꯤ ꯍꯥꯟꯅꯒꯨꯝꯅ ꯆꯥꯛꯈꯨꯝ ꯑꯁꯤꯗ ꯑꯩꯈꯣꯏ ꯄꯨꯟꯅ ꯆꯥꯁꯤ꯫ ꯑꯗꯨ ꯌꯥꯗ꯭ꯔꯒꯅ ꯅꯪ ꯅꯪꯒꯤ ꯅꯨꯄꯤꯒ ꯄꯨꯟꯅ ꯆꯥꯃꯤꯟꯅꯧꯀꯣ꯫" "ꯑꯁ, ꯄꯥꯕ, ꯃꯥꯁꯨ ꯊꯕꯛ ꯃꯌꯥꯝ ꯑꯃ ꯍꯣꯠꯅꯕꯗ ꯋꯥꯖꯔꯕꯅꯤ꯫ ꯑꯗꯨꯅ ꯃꯇꯣꯝꯇ ꯑꯗꯨꯝ ꯆꯥꯖꯔꯁꯅꯨ꯫ ꯑꯩꯗꯤ ꯏꯃꯥ ꯄꯥꯕ ꯍꯣꯏꯒ ꯁꯤꯗ ꯑꯗꯨꯝ ꯆꯥꯔꯒꯦꯕ꯫" "ꯀꯔꯤ? ꯆꯟꯗꯥꯟ, ꯅꯪꯒꯤ ꯅꯨꯄꯤꯅ ꯀꯔꯤ ꯊꯕꯛ ꯇꯧꯗꯅ, ꯃꯥꯅ ꯀꯔꯤ ꯍꯣꯠꯅꯗꯅ ꯋꯥꯔꯤꯕ? ꯂꯩꯀꯥꯏ ꯀꯣꯏꯗꯨꯅ ꯃꯤꯋꯥ ꯉꯥꯡꯅꯕꯗ ꯋꯥꯔꯤꯕ ꯑꯣꯏꯔꯝꯒꯅꯤꯌꯦ꯫ ꯅꯣꯛꯄꯨ ꯅꯣꯛꯅꯤꯡꯉꯤꯅꯦ꯫" "ꯑꯁ, ꯌꯥꯔꯦꯅꯦ ꯃꯃꯥ, ꯃꯈꯥ ꯇꯥꯅꯔꯛꯑꯅꯨꯅꯦ꯫ ꯆꯥꯛꯁꯦ ꯑꯃꯨꯛꯇꯗꯤ ꯐꯖꯅ ꯆꯥꯈꯤꯁꯤ, ꯀꯩꯗꯧꯔꯒꯦ?" ꯅꯣꯡꯃꯁꯨ ꯊꯣꯏꯆꯧꯗꯣ ꯃꯥꯒꯤ ꯃꯔꯨꯞ ꯑꯃꯅ ꯃꯅꯥ ꯃꯁꯤꯡ ꯈꯔ ꯍꯥꯞꯂꯛꯏ ꯍꯥꯏꯗꯨꯅ ꯃꯌꯨꯝꯗ ꯄꯨꯔꯛꯂꯝꯃꯤ꯫ ꯃꯅꯥ ꯃꯁꯤꯡꯁꯤꯡ ꯑꯗꯨ ꯃꯃꯥꯗ ꯄꯤꯔꯝꯃꯤ꯫ ꯃꯥꯅ ꯃꯃꯥꯗ ꯃꯅꯥ ꯃꯁꯤꯡ ꯄꯤꯕꯗꯨ ꯎꯕꯗ ꯊꯕꯥꯇꯣꯟꯗꯤ ꯁꯥꯎꯅꯤꯡꯕꯅ ꯂꯣꯏꯈ꯭ꯔꯦ꯫ ꯊꯕꯥꯇꯣꯟꯅ, "ꯅꯨꯄꯥ, ꯅꯪꯅ ꯀꯔꯤꯒꯤꯅꯣ ꯅꯃꯥꯟꯅꯕꯅ ꯅꯪꯉꯣꯟꯗ ꯃꯅꯥ ꯃꯁꯤꯡ ꯄꯤꯔꯛꯑꯒ ꯑꯩꯉꯣꯟꯗ ꯄꯤꯔꯛꯇꯗꯅ ꯅꯈꯣꯏ ꯅꯃꯥꯗ ꯑꯣꯏꯅ ꯄꯤꯔꯤꯕꯗꯤ?" "ꯀꯩꯅꯣ ꯅꯨꯄꯤ, ꯏꯇꯥꯎ ꯃꯪꯂꯦꯝꯕꯅ ꯑꯩꯉꯣꯟꯗ ꯆꯥꯎꯅ ꯄꯤꯔꯛꯄꯗꯨꯕꯨ ꯏꯃꯥꯗ ꯑꯣꯏꯅ ꯄꯤꯕꯅꯤ꯫ ꯅꯪꯉꯣꯟꯗ ꯄꯤꯔꯗꯤ ꯅꯪꯒ ꯏꯆꯥꯒ ꯅꯈꯣꯏ ꯑꯅꯤꯗꯪ ꯆꯥꯕꯅꯤꯅ ꯑꯩ ꯆꯥꯕ ꯐꯪꯉꯔꯣꯏꯅ ꯇꯧꯕꯅꯤ꯫" "ꯌꯥꯔꯦ ꯅꯨꯄꯥ, ꯍꯧꯖꯤꯛꯃꯛ ꯌꯥꯝ ꯊꯨꯅ ꯅꯪꯅ ꯄꯨꯁꯤꯟꯈꯤꯕ ꯃꯅꯥ ꯃꯁꯤꯡꯁꯤꯡ ꯑꯗꯣ ꯑꯩꯉꯣꯟꯗ ꯄꯤꯔꯛꯀꯗꯕꯅꯤ꯫" "ꯑꯁ, ꯅꯨꯄꯤ, ꯑꯗꯨ ꯑꯃꯨꯛ ꯀꯃꯥꯏꯅ ꯂꯧꯔꯨꯗꯣꯏꯅꯣ? ꯅꯪꯅ ꯆꯥꯅꯤꯡꯉꯒꯅꯅꯦ, ꯑꯩ ꯍꯌꯦꯡ ꯂꯩꯔꯛꯑꯒꯦ, ꯀꯩꯗꯧꯔꯒꯦ?" "ꯅꯪ ꯁꯦꯜ ꯌꯥꯝꯅ ꯄꯥꯏꯕ ꯅꯨꯄꯥꯔꯣ? ꯍꯥ? ꯏꯁ, ꯂꯩꯒꯦ ꯀꯥꯏꯅ꯫ ꯂꯩꯕꯒ ꯑꯝꯇ ꯌꯥꯔꯣꯏ꯫ ꯍꯧꯖꯤꯛꯃꯛ ꯅꯪꯒꯤ ꯅꯃꯥꯟꯅꯕꯅ ꯄꯤꯔꯛꯄꯁꯤꯡ ꯑꯗꯣ ꯂꯧꯔꯨꯆꯣ ꯍꯥꯏꯕꯅꯤ꯫" "ꯍꯣꯏ, ꯂꯧꯔꯛꯀꯦꯕ꯫ ꯄꯪꯁꯥꯎꯗ ꯁꯥꯎꯏ, ꯀꯔꯤꯅꯣ ꯈꯪꯗꯦ꯫" ꯁꯤ ꯍꯥꯏꯗꯨꯅ ꯊꯣꯏꯆꯧꯁꯨ ꯃꯃꯥꯍꯣꯏꯒꯤ ꯆꯥꯛꯁꯪꯗ ꯑꯃꯨꯛ ꯆꯪꯂꯛꯇꯨꯅ ꯃꯥꯅ ꯉꯁꯥꯏ ꯊꯅꯝꯕ ꯃꯅꯥ ꯃꯁꯤꯡꯁꯤꯡ ꯑꯗꯨ ꯂꯧꯔꯝꯃꯤ꯫ ꯇꯥꯟꯖꯥ ꯑꯗꯨꯗ ꯑꯃꯨꯕꯤ ꯆꯪꯂꯛꯂꯝꯃꯤ꯫ "ꯀꯔꯤꯅꯣ? ꯏꯟꯖꯥꯡꯗꯨꯕꯨ ꯑꯃꯨꯛ ꯂꯧꯔꯤꯗꯨꯕꯨ ꯍꯥ? ꯅꯇꯨꯅ ꯄꯨꯔꯛꯑꯣꯅ ꯑꯃꯨꯛ ꯉꯥꯡꯉꯕꯣ?" "ꯏꯃꯥ, ꯃꯥꯒꯤꯁꯨ ꯊꯣꯡꯅꯕ ꯏꯟꯖꯥꯡ ꯑꯝꯇ ꯂꯩꯍꯧꯗ꯭ꯔꯕ꯫ ꯑꯗꯨꯗ ꯁꯤꯁꯦ ꯃꯉꯣꯟꯗ ꯄꯤꯕꯤꯈ꯭ꯔꯒꯦ꯫ ꯑꯗꯨꯒ ꯏꯃꯥ, ꯑꯩꯈꯣꯏꯒꯤꯅ ꯍꯌꯦꯡ ꯑꯃꯨꯛ ꯏꯃꯥꯟꯅꯕꯗꯒꯤ ꯂꯧꯔꯛꯑꯒꯦ꯫" "ꯏꯕꯨꯡꯉꯣ, ꯅꯪꯅ ꯅꯨꯡꯁꯤꯖꯔꯤꯕꯁꯤ ꯅꯇꯨ ꯈꯛꯇꯅꯤꯅꯦ ꯍꯥ? ꯅꯃꯥ ꯅꯄꯥ ꯑꯩꯈꯣꯏꯗꯤ ꯃꯤ ꯑꯣꯏꯅꯒ ꯊꯥꯕ ꯅꯠꯇꯦꯕ꯫" "ꯑꯁ, ꯏꯃꯥ, ꯀꯃꯥꯏ ꯅꯨꯡꯁꯤꯔꯣꯏꯗꯣꯏꯅꯣ? ꯑꯩꯒꯤꯗꯃꯛꯇꯅꯤ ꯍꯥꯏꯗꯅ ꯃꯤ ꯃꯈꯣꯏꯒꯤꯁꯨ ꯅꯨꯡꯁꯤꯔꯕ ꯃꯃꯥ ꯃꯄꯥ ꯂꯣꯏ ꯊꯥꯗꯣꯛꯑꯝꯃꯒ ꯂꯥꯛꯑꯦ꯫ ꯁꯤꯗꯕꯨ ꯑꯩꯅ ꯅꯨꯡꯁꯤꯗ꯭ꯔꯗꯤ ꯑꯩ ꯄꯥꯞ ꯄꯨꯔꯣꯏꯗ꯭ꯔꯣ?" "ꯅꯪꯕꯨ ꯏ ꯃꯇꯨꯝꯗꯒꯤ ꯆꯥꯎꯅꯅꯕ ꯌꯣꯛꯂꯛꯂꯤꯕ ꯅꯃꯥ ꯅꯄꯥ ꯑꯩꯈꯣꯏꯕꯨꯅ ꯅꯨꯡꯁꯤꯗꯦꯅꯦꯍꯦ꯫ ꯄꯥꯄꯤ, ꯅꯪꯕꯨ ꯏꯆꯥꯅꯤ ꯍꯥꯏꯅ ꯄꯣꯛꯂꯨꯕꯒꯤ ꯀꯔꯤꯕꯨ ꯀꯥꯟꯅꯔꯤꯕꯒꯦ?" "ꯑꯁ, ꯑꯩꯈꯣꯏ ꯃꯥꯁꯤꯗꯤ ꯑꯣꯟꯊꯣꯛ ꯑꯣꯟꯊꯣꯛꯄ ꯉꯥꯡꯉꯤꯍꯦ ꯑꯋꯣꯏꯕ꯫ ꯈꯪꯗꯦ, ꯑꯩ ꯄꯨꯔꯦꯀꯣ꯫" "ꯑꯣ, ꯄꯨꯔꯣ, ꯄꯨꯔꯣ꯫ ꯑꯔꯩꯕ ꯃꯈꯩꯗꯣ ꯅꯪ ꯂꯣꯏꯅ ꯄꯨꯔꯣ꯫ ꯑꯗꯨꯒꯅꯦ, ꯅꯇꯨ ꯑꯗꯨꯗ ꯂꯣꯏꯅ ꯄꯤꯖꯔꯣ꯫" ꯊꯣꯏꯆꯧꯗꯨ ꯃꯅꯥ ꯃꯁꯤꯡꯁꯤꯡ ꯑꯗꯨ ꯃꯥꯒꯤ ꯅꯨꯄꯤꯒꯤ ꯃꯅꯥꯛꯇ ꯑꯃꯨꯛ ꯄꯨꯗꯨꯅ ꯂꯥꯛꯂꯝꯃꯤ꯫ ꯊꯣꯏꯆꯧꯅ, "ꯅꯨꯄꯤ, ꯁꯦ, ꯄꯨꯔꯛꯑꯕꯅꯤ꯫ ꯅꯪ ꯁꯥꯎꯕ ꯐꯔꯣꯀꯣ꯫ ꯅꯨꯄꯥ, ꯍꯌꯦꯡ ꯃꯈꯩ ꯅꯪ ꯁꯨꯃꯥꯏꯅ ꯍꯦꯛ ꯇꯧꯔꯕ, ꯑꯩꯗꯤ ꯏꯄꯥꯝꯗ ꯆꯠꯈꯤꯒꯗꯕꯅꯤ ꯌꯦꯡꯉꯨ ꯅꯪ꯫" "ꯇꯧꯔꯣꯏꯕ꯫ ꯆꯠꯄꯒ ꯑꯃꯠꯇ ꯌꯥꯕ ꯅꯠꯇꯦꯀꯣ꯫ ꯅꯪ ꯂꯩꯇ꯭ꯔꯕꯗꯤ ꯑꯩ ꯌꯨꯝꯁꯤꯗ ꯀꯃꯥꯏ ꯂꯩꯗꯣꯔꯤꯒꯦ? ꯑꯗꯣ, ꯉꯁꯤꯒꯤ ꯁꯦꯜꯗꯤ ꯄꯨꯔꯛꯑꯕꯣ? ꯍꯟꯗꯛꯇꯤ ꯁꯦꯜꯁꯤꯡꯗꯣ ꯏꯄꯥꯝꯗ ꯏꯄꯥꯒꯤ ꯂꯨꯍꯣꯡꯕꯗ ꯈꯔ ꯄꯤꯈꯤꯁꯤꯀꯣ꯫ ꯅꯍꯥꯟꯃꯨꯛꯁꯨ ꯄꯤꯈꯤꯗꯥꯏꯅꯦ ꯃꯃꯥꯡꯒꯤ ꯐꯪꯕꯗ?" "ꯑꯦ, ꯀꯩꯅꯣ ꯅꯨꯄꯥ, ꯅꯪꯒꯤꯁꯦ ꯌꯥꯝ ꯄꯤꯅꯤꯡꯗꯕꯒꯤ ꯋꯥꯔꯣ? ꯌꯥꯔꯦ, ꯌꯥꯔꯦ, ꯇꯣ, ꯌꯥꯝ ꯄꯤꯅꯤꯡꯗ꯭ꯔꯗꯤ ꯇꯣ꯫" "ꯑꯁ, ꯅꯨꯄꯤ, ꯅꯪ ꯁꯤꯃ ꯋꯥ ꯑꯝꯇ ꯍꯥꯏꯕ ꯌꯥꯗꯦ꯫ ꯁꯥꯎꯗꯨꯒꯤ ꯑꯗꯨꯝ ꯇꯧꯔ ꯂꯩ꯫ ꯁꯥꯎꯅꯨꯕꯁꯦ꯫ ꯅꯪꯅ ꯍꯥꯏꯕꯕꯨ ꯑꯩꯅ ꯀꯃꯥꯏꯅ ꯄꯤꯔꯣꯏꯗꯣꯏꯅꯣ? ꯁꯨꯝ ꯍꯥꯏꯕꯒꯤ ꯋꯥꯅꯦꯕ꯫" "ꯑꯗꯨ ꯑꯣꯏꯔꯁꯨ ꯅꯪꯒꯤ ꯈꯨꯍꯥꯏꯗꯣ ꯄꯤꯅꯤꯡꯗꯕ ꯃꯥꯟꯕ ꯑꯃ ꯑꯗꯨꯝ ꯌꯥꯎꯔꯤ꯫" "ꯄꯤꯅꯤꯡꯉꯦꯕ ꯅꯨꯄꯤ ꯅꯪꯕꯣ꯫" "ꯑꯩꯈꯣꯏꯅ ꯍꯧꯖꯤꯛ ꯈꯔ ꯃꯇꯦꯡ ꯄꯥꯡꯂꯤꯕꯁꯦ, ꯁꯤꯅ ꯍꯌꯦꯡ ꯏꯄꯥꯝꯗꯨꯅ ꯅꯨꯡꯉꯥꯏꯔꯀꯥꯟꯗ ꯑꯩꯈꯣꯏꯗ ꯑꯃꯨꯛ ꯄꯥꯡꯂꯛꯇꯣꯏꯅꯤ꯫ ꯅꯈꯣꯏ ꯅꯃꯥ ꯅꯄꯥꯁꯤꯗꯤꯅꯦ, ꯂꯩꯔꯤꯕ ꯍꯥꯏꯕꯗꯨꯅꯤ, ꯀꯔꯤꯃꯠꯇ ꯀꯥꯟꯅꯕ ꯅꯠꯇꯦ꯫" ꯅꯣꯡꯃꯁꯨ ꯑꯃꯨꯕꯤ ꯑꯃꯗꯤ ꯆꯥꯎꯕ ꯃꯈꯣꯏ ꯑꯅꯤ ꯌꯦꯅꯈꯥꯒꯤ ꯏꯪꯈꯣꯜ ꯑꯗꯨꯗ ꯋꯥꯔꯤ ꯇꯧꯔꯦ꯫ ꯆꯥꯎꯕꯅ, "ꯃꯃꯥ, ꯅꯪꯕꯨ ꯏꯪꯈꯣꯜꯗ ꯁꯨꯝ ꯇꯧꯗꯨꯅ ꯂꯩꯔꯅꯨꯅꯦ꯫ ꯅꯆꯥꯅꯨꯄꯥꯅ ꯊꯕꯛ ꯆꯠꯇꯧꯔꯤꯕꯁꯦ, ꯅꯪ ꯅꯪꯅꯅꯕ ꯆꯥꯛ ꯈꯔ ꯑꯝꯇ ꯊꯣꯡꯉꯨꯆꯣꯅꯦꯍꯦ꯫" "ꯃꯄꯥ, ꯑꯩꯅ ꯇꯧꯔꯤꯕꯁꯦ ꯁꯥꯟꯅꯕ ꯅꯠꯇꯦ, ꯊꯕꯛ ꯇꯧꯔꯤꯕꯅꯤ꯫ ꯅꯆꯥꯅꯨꯄꯥ ꯑꯁꯤꯅ ꯊꯕꯛ ꯆꯠꯂꯝꯗꯥꯏꯗ ꯃꯇꯨꯒꯤ ꯆꯥꯅꯅꯕ ꯆꯥꯛ ꯊꯣꯡꯂꯝꯃꯤ, ꯑꯗꯨꯒ ꯑꯩꯅ ꯑꯃꯨꯛ ꯃꯥ ꯆꯠꯄ ꯅꯪꯅꯅꯕ ꯆꯥꯛ ꯊꯣꯡꯉꯒ ꯄꯤꯖꯗꯧꯔꯤꯕ, ꯍꯥ? ꯑꯁ, ꯄꯦꯜꯂꯦꯍꯦ ꯑꯩꯗꯤ꯫ ꯃꯇꯨꯅꯦꯅ ꯇꯧꯖ ꯁꯥꯔꯤꯕꯁꯤꯕꯨ ꯀꯔꯝꯕ ꯅꯨꯄꯤꯅꯣ ꯈꯪꯗꯦꯅꯦ꯫ ꯃꯋꯥ ꯐꯥꯎꯕ ꯆꯥꯛꯈꯨꯝ ꯄꯨꯅꯤꯡꯗꯕꯁꯤꯕꯣ? ꯏꯃꯥ, ꯅꯪꯅ ꯉꯥꯡꯂꯤꯕꯗꯣ ꯑꯩ ꯂꯣꯏꯅ ꯇꯥꯕꯖꯥꯠꯅꯤꯀꯣ꯫ ꯑꯣ, ꯇꯥꯅꯕ ꯉꯥꯡꯂꯕꯗꯤ ꯇꯥꯕ ꯇꯥꯕ꯫ ꯃꯋꯥ ꯄꯤꯖꯅꯤꯡꯗꯕꯤꯁꯤꯗꯤ꯫ ꯑꯗꯨꯗꯤ ꯏꯃꯥꯁꯨ ꯅꯆꯥ ꯄꯤꯖꯅꯤꯡꯗꯕꯒꯤ ꯆꯥꯛꯈꯨꯝ ꯄꯨꯜꯂꯣ ꯍꯥꯏꯕꯗ ꯁꯥꯎꯕꯗꯣ, ꯅꯆꯥ ꯐꯥꯎꯕ ꯄꯤꯖꯅꯤꯡꯗꯕꯤ ꯅꯪꯕꯨ ꯀꯔꯝꯕ ꯃꯃꯥꯅꯣ? ꯍꯣ ꯏꯕꯦꯝꯃ, ꯄꯤꯖꯅꯤꯡꯒꯦ ꯈꯟꯒꯦꯔꯥ, ꯄꯤꯖꯅꯤꯡꯗꯦ ꯈꯟꯒꯦꯔꯥ, ꯅꯋꯥꯗꯣ ꯄꯣꯛꯂꯛꯄꯗꯒꯤ ꯑꯁꯨꯃꯥꯏꯅ ꯄꯣꯛꯂꯛꯄ ꯅꯠꯇꯦꯅꯦꯍꯦ꯫ ꯊꯥꯛꯄ ꯌꯥꯕ ꯊꯥꯛꯂꯒ ꯑꯁꯤ ꯌꯧꯅ ꯆꯥꯎꯔꯛꯂꯤꯕꯅꯤ ꯍꯥꯏꯕꯁꯨ ꯀꯥꯎꯒꯅꯨꯅꯦ ꯅꯪ꯫ ꯑꯦ, ꯑꯗꯨꯗꯤ ꯅꯆꯥ ꯄꯣꯛꯑꯗꯤ ꯌꯣꯛꯄ ꯇꯥꯕ, ꯑꯩꯈꯣꯏꯁꯨ ꯏꯆꯥ ꯌꯣꯛꯏꯁꯤꯗꯤ꯫ ꯑꯣ, ꯌꯣꯛꯑꯣ, ꯌꯣꯛꯑꯣ꯫ ꯈꯖꯤꯛꯇ ꯉꯥꯏꯔꯦ, ꯅꯪꯁꯨ ꯅꯆꯥꯅ ꯃꯌꯨꯝ ꯍꯦꯛ ꯄꯥꯟꯕꯒ ꯅꯃꯧ ꯅꯨꯄꯤ ꯑꯗꯨꯅ ꯒꯣꯔꯣ ꯒꯣꯔꯣ ꯑꯣꯛꯈꯥꯏꯒꯗꯕ ꯃꯇꯝ ꯑꯗꯣ ꯑꯩꯗꯤꯅꯦ ꯅꯣꯛ ꯅꯣꯛꯇꯅ ꯌꯦꯡꯒꯗꯧꯔꯤꯕꯅꯤ꯫ ꯅꯨꯄꯥ, ꯅꯪꯒꯤ ꯅꯃꯥꯁꯤꯅ ꯉꯥꯡꯂꯤꯕꯁꯤ ꯅꯪ ꯇꯥꯗ꯭ꯔꯣ? ꯍꯥ? ꯆꯠꯂꯣ, ꯃꯆꯤꯟ ꯑꯁꯦ ꯑꯝꯇ ꯊꯨꯒꯥꯏꯔꯨ ꯆꯠꯂꯣ꯫ ꯆꯠꯂꯣ ꯍꯥꯏꯕꯅꯦ꯫ ꯀꯩꯅꯣ ꯏꯃꯥꯅ ꯉꯥꯡꯉꯤꯗꯨꯕꯣ? ꯍꯦ, ꯅꯇꯨꯅ ꯉꯁꯥꯏ ꯃꯈꯩ ꯑꯩꯉꯣꯟꯗ ꯉꯥꯡꯂꯤꯕꯗꯨꯗꯤ ꯅꯪ ꯅꯅꯥꯗꯣ ꯄꯥꯟꯗꯕ꯭ꯔꯣ? ꯅꯅꯥꯗꯣ ꯄꯪꯕ꯭ꯔꯣ? ꯑꯁ, ꯑꯗꯨ ꯑꯣꯏꯔꯁꯨ ꯏꯃꯥꯒꯤ ꯋꯥꯉꯥꯡ ꯁꯉꯥꯡꯗꯨꯗꯤ ꯍꯦꯟꯃꯟꯗ꯭ꯔꯣ? ꯏꯃꯥ, ꯅꯪꯅ ꯅꯕꯨꯛ ꯐꯠꯃꯟꯗꯕꯒꯤꯅꯦ ꯅꯃꯧ ꯅꯨꯄꯤꯅ ꯏꯃꯥ ꯄꯟꯕ ꯌꯥꯗꯕ ꯃꯈꯩ ꯍꯦꯛ ꯁꯥꯎꯗꯨꯅ ꯂꯩꯔꯤꯁꯦ꯫ ꯑꯦ, ꯀꯌꯥꯗꯅꯣ ꯌꯦꯡꯉꯨꯅꯦꯍꯦ꯫ ꯅꯪꯁꯤꯕꯨ ꯑꯩꯅ ꯍꯦꯛ ꯄꯣꯛꯈꯤꯕ ꯑꯩꯒꯤ ꯏꯆꯥꯗꯨꯅꯤꯀꯣ꯫ ꯅꯨꯄꯥ, ꯑꯩꯅ ꯅꯉꯣꯟꯗ ꯀꯩ ꯍꯥꯏꯈꯤꯒꯦ? ꯍꯥ? ꯑꯁ, ꯑꯩ ꯀꯣꯛꯀ ꯉꯥꯎꯔꯦꯗ꯫ ꯉꯥꯎꯍꯧꯔꯣ, ꯅꯪꯗꯤ ꯉꯥꯎꯍꯧꯔꯣ꯫ ꯑꯩꯗꯤ ꯏꯄꯥꯝꯗ ꯆꯠꯂꯒ ꯂꯩꯖꯈ꯭ꯔꯒꯦ꯫ ꯃꯊꯪꯒꯤ ꯅꯨꯃꯤꯠꯇꯅꯤ꯫ ꯊꯣꯏꯆꯧꯗꯨ ꯉꯁꯤꯗꯤ ꯊꯕꯛ ꯆꯤꯜꯂꯤ ꯍꯥꯏꯗꯨꯅ ꯆꯥꯛ ꯆꯥꯗꯅ ꯑꯌꯨꯛ ꯉꯟꯅ ꯆꯠꯈꯤꯔꯝꯃꯤ꯫ ꯑꯃꯨꯕꯤꯅ, "ꯑꯁꯨꯛ ꯌꯥꯝꯅ ꯅꯨꯡꯁꯤꯗꯕ ꯏꯆꯥꯅꯨꯄꯥꯁꯤꯕꯨ ꯀꯥꯟꯅꯗꯦ꯫ ꯃꯥ ꯂꯩꯇ꯭ꯔꯤꯉꯩ ꯑꯁꯤꯗ ꯉꯁꯤꯗꯤ ꯃꯄꯥ ꯑꯩꯈꯣꯏ ꯑꯅꯤ ꯉꯥ ꯊꯣꯡꯗꯨꯅ ꯆꯥꯊꯣꯛꯀꯦ꯫" ꯑꯁꯤ ꯍꯥꯏꯗꯨꯅ ꯑꯃꯨꯕꯤ ꯀꯩꯊꯦꯜꯗꯒꯤ ꯉꯥ ꯃꯆꯥ ꯑꯃ ꯂꯩꯔꯨꯗꯨꯅ ꯊꯣꯡꯂꯝꯃꯤ꯫ ꯊꯕꯥꯇꯣꯟꯅ, "ꯑꯁ, ꯏꯟꯖꯥꯡ ꯃꯅꯝ ꯑꯁꯤꯗꯤ ꯀꯅꯥꯗꯒꯤꯅꯣ? ꯑꯣꯟꯊꯣꯛꯅ ꯅꯨꯡꯁꯤꯈ꯭ꯔꯦꯗ꯫ ꯃꯄꯥꯟ ꯊꯣꯛꯇꯨꯅ ꯀꯅꯥꯍꯣꯏꯗꯒꯤꯅꯣ ꯍꯥꯏꯕꯗꯣ ꯑꯃꯨꯛꯇꯕꯨ ꯇꯥꯈꯤꯒꯦ꯫" ꯑꯁꯤ ꯈꯟꯗꯨꯅ ꯊꯕꯥꯇꯣꯟ ꯃꯄꯥꯟꯗ ꯊꯣꯛꯇꯨꯅ ꯉꯥ ꯊꯣꯡꯕ ꯃꯅꯝ ꯑꯗꯨ ꯄꯥꯏꯔꯛꯂꯤꯕ ꯃꯥꯏꯀꯩ ꯑꯗꯨ ꯊꯤꯔꯝꯃꯤ꯫ "ꯑꯦ, ꯃꯅꯝꯁꯤꯗꯤ ꯏꯃꯥꯍꯣꯏꯒꯤ ꯆꯥꯛꯈꯨꯝꯗꯒꯤꯅꯤꯅꯦ꯫ ꯏꯁ, ꯃꯆꯥꯅꯨꯄꯥ ꯌꯥꯎꯗ꯭ꯔꯤꯉꯩꯗ ꯏꯟꯁꯥꯡ ꯑꯍꯥꯎꯕꯒ ꯊꯣꯡꯗꯅ ꯆꯥꯒꯦ ꯀꯥꯏꯁꯨ ꯈꯜꯂꯤ꯫ ꯈꯪꯒꯅꯤꯗꯅ꯫ ꯑꯗꯨꯗꯤ ꯑꯩꯅ ꯆꯪꯗꯨꯅ ꯇꯦꯡꯀꯣꯠ ꯑꯃ ꯂꯧꯔꯨꯒꯦꯕ꯫ ꯍꯩꯁ, ꯑꯩꯅ ꯄꯤꯔꯛꯑꯣ ꯍꯥꯏꯔꯗꯤ ꯑꯃꯨꯛ ꯈꯠꯅꯕ ꯍꯧꯔꯛꯑꯅꯤ꯫ ꯑꯗꯨꯅ ꯏꯆꯥꯅꯨꯄꯤꯗ ꯍꯦꯛꯇ ꯂꯧꯍꯜꯂꯨꯔꯒꯦ꯫" ꯃꯁꯤ ꯈꯟꯗꯨꯅ ꯊꯕꯥꯇꯣꯟ ꯃꯆꯥꯅꯨꯄꯤꯒꯤ ꯃꯅꯥꯛꯇ ꯆꯪꯂꯛꯂꯝꯃꯤ꯫ "ꯕꯦꯝꯃ, ꯕꯦꯝꯃꯧ, ꯅꯕꯣꯛꯍꯣꯏꯒꯤ ꯏꯟꯖꯥꯡ ꯃꯅꯝꯗꯣ ꯅꯪꯕꯨ ꯅꯝꯃꯛꯇ꯭ꯔꯣ?" "ꯅꯝꯃꯦ ꯏꯃꯥ꯫ ꯑꯗꯣ ꯑꯩꯈꯣꯏꯒꯤꯁꯨ ꯉꯥ ꯊꯣꯡꯁꯤꯔꯥ?" "ꯏꯁ, ꯀꯩꯗꯧꯕꯒꯤ ꯊꯣꯡꯗꯣꯏꯕ? ꯍꯦ, ꯆꯠꯂꯣ꯫ ꯁꯦ, ꯇꯦꯡꯀꯣꯠꯁꯦ ꯄꯨꯔꯣ꯫ ꯑꯗꯨꯒꯅꯦ, ꯅꯕꯣꯛꯍꯣꯏꯗꯒꯤ ꯏꯟꯁꯥꯡ ꯈꯔ ꯍꯥꯞꯄꯣ ꯍꯥꯏꯁꯨ ꯆꯠꯂꯣ꯫ ꯁꯦ, ꯁꯦ, ꯁꯦ꯫" "ꯏꯃꯥ, ꯁꯤ ꯇꯦꯡꯀꯣꯠꯁꯤꯗꯤ ꯌꯥꯝ ꯆꯥꯎꯏ꯫ ꯁꯤꯗꯗꯤ ꯇꯜꯂꯤ꯫ ꯏꯕꯣꯛꯅ ꯆꯩꯔꯛꯀꯗꯕ ꯃꯥꯜꯂꯤ꯫ ꯈꯔ ꯑꯄꯤꯛꯄ ꯑꯃ ꯑꯣꯏꯅ ꯄꯨꯔꯒꯦ꯫" "ꯍꯩ, ꯉꯥꯡꯈ꯭ꯔꯦꯍꯦ ꯃꯁꯤꯃꯁꯨ꯫ ꯍꯣꯔꯦꯟ ꯆꯥꯕꯗ ꯕꯣꯔꯥ ꯑꯃ ꯆꯥꯒꯦ ꯍꯥꯏꯅꯤꯅꯦ꯫ ꯑꯗꯨꯒ ꯃꯥꯅ ꯇꯦꯡꯀꯣꯠ ꯆꯥꯎꯏ ꯀꯥꯏꯅ꯫ ꯁꯦ, ꯅꯪꯅꯅꯦ, ꯉꯝꯅꯅꯕ ꯄꯤꯛ ꯊꯟꯅ ꯍꯥꯞꯍꯜꯂꯛꯎꯀꯣ꯫ ꯑꯗꯨꯒꯅꯦ, ꯑꯩꯅ ꯍꯥꯏꯔꯛꯑꯦꯗꯤ ꯍꯥꯏꯒꯅꯨꯀꯣ꯫" ꯕꯦꯝꯃꯗꯨ ꯃꯃꯥꯗꯒꯤ ꯇꯦꯡꯀꯣꯠ ꯑꯗꯨ ꯄꯨꯗꯨꯅ ꯃꯕꯣꯛꯍꯣꯏꯒꯤ ꯆꯥꯛꯈꯨꯝꯗ ꯆꯪꯈꯤꯔꯝꯃꯤ꯫ "ꯏꯕꯣꯛ, ꯅꯣꯏꯒꯤ ꯉꯥ ꯊꯣꯡꯉꯤꯔꯣ?" "ꯍꯣꯏ, ꯍꯣꯏ, ꯊꯣꯡꯉꯤꯅꯤꯅꯦ꯫ ꯀꯩꯗꯧꯔꯒꯦ? ꯅꯪꯕꯨ ꯑꯦꯟꯁꯥꯡ ꯍꯪꯉꯤꯗꯨꯕꯨ ꯆꯥꯒꯦ ꯍꯥꯏꯔꯤꯕ꯭ꯔꯣ?" "ꯑꯕꯣꯛ, ꯑꯩ ꯌꯥꯝ ꯆꯥꯅꯤꯡꯉꯤ, ꯉꯥ ꯊꯣꯡꯕ ꯈꯔ ꯄꯤꯔꯛꯑꯣ꯫" "ꯃꯈꯣꯏꯒꯤ ꯃꯃꯥ ꯍꯩꯁꯤꯡꯕꯤꯗꯨꯅ ꯊꯥꯔꯛꯄ ꯁꯣꯏꯗꯅ ꯑꯣꯏꯔꯝꯒꯅꯤ꯫ ꯑꯃꯨꯛ ꯄꯨꯗ꯭ꯔꯕꯁꯨꯅꯦ, ꯁꯤꯗ ꯏꯕꯣꯛꯀ ꯀꯣꯛ ꯆꯥꯔꯒ ꯂꯣꯏꯔꯦꯗꯅ꯫" "ꯏꯕꯣꯛ, ꯏꯃꯥꯅ ꯆꯩꯅꯤꯌꯦ, ꯑꯗꯨꯅ ꯇꯨ, ꯑꯩꯅ ꯇꯦꯡꯀꯣꯠ ꯄꯨꯔꯛꯑꯦ, ꯁꯤꯗ ꯑꯣꯏꯅ ꯍꯥꯞꯄꯤꯌꯣ꯫" "ꯏꯃꯥ ꯏꯕꯦꯝꯃ, ꯅꯪꯒꯤ ꯇꯦꯡꯀꯣꯠꯁꯤꯗꯤ ꯁꯤꯗꯒꯤ ꯍꯦꯟꯅ ꯆꯥꯎꯕꯕꯨ ꯂꯩꯍꯧꯗ꯭ꯔꯕꯣ? ꯇꯦꯡꯀꯣꯠꯄꯨ ꯁꯪꯕꯥꯏꯃꯨꯛ ꯆꯥꯎꯕ ꯑꯃ ꯄꯨꯔꯒ ꯂꯥꯛꯏꯅꯦꯍꯦ꯫" "ꯑꯕꯣꯛ, ꯑꯩꯗꯤ ꯉꯥ ꯊꯣꯡꯕ ꯌꯥꯝꯅ ꯄꯥꯝꯃꯤ, ꯑꯗꯨꯅꯅꯦ꯫" "ꯄꯥꯝꯅꯤ, ꯅꯪꯗꯤ ꯃꯃꯥꯒꯤ ꯃꯆꯥꯅꯤꯅ꯫" "ꯍꯣꯏ, ꯑꯩꯈꯣꯏ ꯏꯃꯥꯁꯨ ꯌꯥꯝ ꯄꯥꯝꯃꯦ ꯍꯥꯏꯕꯅꯤ꯫ ꯑꯗꯣ ꯏꯕꯣꯛ, ꯅꯪꯒꯤꯁꯦ ꯑꯩꯈꯣꯏ ꯄꯥꯕ ꯂꯩꯇ꯭ꯔꯤꯉꯩꯗ ꯉꯥ ꯊꯣꯡꯉꯒ ꯆꯥꯗꯣꯏꯔꯣ?" "ꯍꯣꯏꯅꯦ, ꯅꯈꯣꯏꯒꯤ ꯅꯄꯥ, ꯃꯃꯥ ꯃꯄꯥ ꯅꯨꯡꯁꯤꯕ ꯃꯁꯛ ꯈꯪꯗꯕ, ꯅꯨꯄꯤꯅ ꯉꯝꯕ ꯅꯨꯄꯥꯗꯣ, ꯃꯥ ꯂꯩꯇ꯭ꯔꯤꯉꯩꯗ ꯄꯦꯟꯅ ꯑꯃꯨꯛꯇ ꯆꯥꯍꯧꯒꯦꯅ ꯊꯣꯡꯂꯤꯕꯅꯤ꯫" "ꯑꯩꯈꯣꯏ ꯏꯃꯥꯅꯁꯨꯅꯦ ꯑꯗꯨꯃꯥꯏꯅ ꯍꯥꯏꯍꯧꯋꯦ꯫" ꯑꯁꯨꯝꯅ ꯕꯦꯝꯃꯅ ꯅꯝꯗꯨꯅ ꯉꯥ ꯊꯣꯡꯕ ꯇꯦꯡꯀꯣꯠꯇꯨꯃ ꯍꯥꯞꯍꯜꯂꯒ ꯄꯨꯈꯤꯔꯝꯃꯤ꯫ ꯑꯃꯨꯕꯤ ꯁꯥꯎꯅ ꯁꯣꯜꯍꯧꯔꯝꯃꯤ꯫ "ꯆꯥꯅꯤꯡꯉꯛꯑꯕꯁꯨ ꯏꯃꯥ ꯈꯔ ꯄꯤꯔꯛꯎ ꯆꯥꯒꯦꯅ ꯃꯆꯤꯟꯁꯤꯅ ꯍꯥꯏꯕꯗ ꯑꯗꯨꯝ ꯄꯤꯒꯗꯕ ꯃꯔꯩꯔꯕ? ꯀꯔꯤꯁꯨ ꯈꯪꯗ꯭ꯔꯤꯕ ꯑꯉꯥꯡꯁꯤꯗ ꯑꯃꯨꯛ ꯏꯟꯁꯤꯜꯂꯒ ꯃꯃꯥꯁꯤꯅ ꯅꯨꯡꯁꯤꯈ꯭ꯔꯕ ꯏꯁꯨ ꯑꯁꯦ ꯃꯁꯤꯁꯨ ꯅꯨꯡꯁꯤꯍꯜꯂꯣꯏꯗꯧꯔꯕꯅꯤ꯫" ꯅꯣꯡꯃꯁꯨ ꯊꯕꯥꯇꯣꯟ ꯂꯩꯀꯥꯏꯗ ꯋꯥꯊꯤ ꯉꯥꯡꯕ ꯊꯣꯔꯛꯂꯝꯃꯤ꯫ ꯂꯂꯤꯇꯥꯅ, "ꯉꯥꯏꯈꯣꯅꯦꯍꯦ ꯊꯕꯥꯇꯣꯟ, ꯅꯈꯣꯏ ꯏꯃꯨꯡꯒꯤ ꯄꯥꯎ ꯑꯃ ꯇꯥꯏ, ꯑꯗꯨꯕꯨ ꯆꯨꯝꯕ꯭ꯔꯥꯕ?" "ꯆꯨꯝꯃꯦ, ꯆꯨꯝꯃꯦ ꯏꯆꯦ꯫ ꯑꯁ, ꯏꯅꯦꯝꯄꯣꯛ ꯐꯠꯇꯕꯒ ꯂꯩꯃꯤꯟꯅꯕꯁꯦ ꯑꯣꯟꯊꯣꯛꯅꯁꯨ ꯋꯥꯈ꯭ꯔꯕ꯫ ꯃꯄꯣꯛ ꯇꯔꯦꯠꯇ ꯏꯅꯦꯝꯄꯣꯛ ꯐꯠꯇꯕꯤꯒ ꯊꯦꯡꯅꯒꯗꯕꯒꯤ ꯁꯔꯨꯛꯅꯦ, ꯌꯨꯝꯒ ꯑꯃꯠꯇ ꯄꯥꯟꯗꯕꯅ ꯍꯦꯟꯅ ꯐꯩꯀꯣ꯫" "ꯅꯠꯇꯦꯅꯦ, ꯑꯗꯨꯕꯨ ꯀꯃꯥꯏꯅ ꯇꯧꯔꯤꯅꯣꯕ?" "ꯑꯩꯕꯨ ꯇꯣꯉꯥꯟꯅ ꯆꯥꯔꯣꯏ꯫ ꯑꯗꯨꯒꯅꯦ, ꯃꯆꯥꯅꯨꯄꯥꯁꯤꯕꯨꯅ ꯃꯥꯒ ꯄꯨꯟꯅ ꯆꯥꯅꯤ꯫ ꯃꯥꯅ ꯉꯝꯃꯤꯕꯕꯨ ꯏꯇꯩ ꯏꯅꯥꯎ ꯐꯥꯎꯕ ꯇꯣꯉꯥꯟꯅ ꯄꯤꯖꯔꯤꯕꯁꯤꯅꯤ꯫" "ꯍꯩꯃꯥ, ꯑꯗꯨꯕꯨ ꯅꯪꯒꯤ ꯅꯨꯄꯥꯗꯨꯅ ꯌꯥꯔꯤꯗꯨꯁꯨ ꯑꯉꯛꯄ ꯅꯠꯇ꯭ꯔꯣ? ꯃꯇꯨꯒ ꯃꯆꯥꯒꯅ ꯇꯣꯉꯥꯟꯅ ꯄꯤꯖꯔꯒ ꯃꯥꯅ ꯃꯃꯥꯍꯣꯏꯒ ꯆꯥꯏ ꯀꯥꯏꯅ꯫ ꯃꯤꯅ ꯇꯥꯕꯗ ꯌꯥꯝ ꯐꯖꯕ ꯋꯥ ꯑꯣꯏꯗꯦꯀꯣ꯫" "ꯏꯆꯦ, ꯑꯩꯈꯣꯏ ꯏꯃꯨꯡꯒꯤꯅꯦ, ꯐꯖꯕ ꯋꯥ ꯑꯃꯠꯇ ꯂꯩꯇꯦ꯫ ꯑꯍꯜ ꯐꯠꯇꯦ꯫ ꯑꯗꯨꯅꯅꯦ, ꯃꯈꯣꯏꯅ ꯍꯦꯛ ꯂꯩꯔꯤꯕ ꯃꯈꯩ ꯆꯥꯎꯈꯠꯄꯁꯨ ꯁꯨꯛꯌꯥ ꯌꯥꯔꯣꯏ꯫" "ꯑꯍꯟ ꯐꯠꯇꯕꯁꯤꯁꯨ ꯋꯥꯈ꯭ꯔꯕ ꯏꯕꯦꯝꯃ꯫ ꯅꯅꯦꯝꯄꯣꯛꯅꯦꯅ ꯇꯧꯔꯤꯗꯨꯅ ꯃꯆꯤꯟꯁꯨ ꯀꯟꯈ꯭ꯔꯕ꯫ ꯊꯥꯏꯅꯗꯒꯤ ꯃꯆꯤꯟ ꯀꯟꯕ ꯇꯧ ꯉꯝꯕꯗ ꯃꯃꯤꯡ ꯆꯠꯂꯤ ꯍꯥꯏꯅꯔꯤꯕꯅꯤ꯫ ꯑꯩꯁꯨꯅꯦ, ꯅꯨꯄꯥ ꯑꯄꯪꯕ ꯑꯩꯅ ꯍꯥꯏꯕꯗ ꯌꯥꯒꯗꯕ ꯊꯤꯔꯤꯉꯩꯗ ꯁꯣꯏꯔꯤꯕꯅꯤ꯫ ꯅꯨꯄꯥꯈꯛ ꯌꯦꯡꯉꯨꯕ, ꯃꯃꯥ ꯃꯄꯥꯗꯤ ꯀꯔꯝꯕꯅꯣ ꯍꯥꯏꯕ ꯌꯦꯡꯍꯧꯗꯕ, ꯑꯗꯨꯒꯤ ꯁꯣꯏꯔꯤꯕꯅꯤ꯫ ꯑꯗꯣ ꯑꯃꯔꯣꯝꯗꯗꯤ ꯅꯪꯅ ꯍꯥꯏꯔꯤꯈꯩ ꯌꯥꯕ, ꯅꯪꯅ ꯑꯄꯥꯝꯕ ꯅꯨꯄꯥꯗ ꯅꯌꯨꯝ ꯄꯥꯟꯕ ꯐꯪꯂꯤꯕꯗꯣ ꯅꯨꯡꯉꯥꯏꯖꯔꯝꯒꯅꯤ ꯏꯕꯦꯝꯃ꯫" "ꯏꯆꯦ, ꯑꯗꯨꯒꯤꯗꯤ ꯌꯥꯝ ꯅꯨꯡꯉꯥꯏꯈ꯭ꯔꯦꯗ꯫ ꯍꯌꯦꯡ ꯃꯈꯣꯏꯒꯤ ꯃꯃꯥ ꯃꯄꯥꯅ ꯁꯤꯈ꯭ꯔꯀꯥꯟꯗꯗꯤꯅꯦ, ꯏꯅꯤꯡ ꯇꯝꯅ ꯅꯨꯡꯉꯥꯏꯅ ꯍꯤꯡꯕ ꯐꯪꯒꯗꯧꯔꯤꯕꯅꯤ꯫" ꯃꯈꯣꯏꯅ ꯉꯁꯥꯏꯗꯒꯤ ꯁꯥꯔꯤꯕ ꯋꯥꯔꯤꯗꯨ ꯂꯂꯤꯇꯥꯒꯤ ꯃꯅꯦꯝꯄꯣꯛ ꯊꯔꯣꯁꯨ ꯇꯥꯔꯤꯕꯅꯤ꯫ ꯊꯔꯣꯅ, "ꯑꯩꯒꯤ ꯏꯃꯧ, ꯃꯅꯦꯝ ꯃꯀꯨꯒꯤ ꯁꯦꯕꯥ ꯇꯧꯅꯤꯡꯗꯕꯤꯁꯤꯒ ꯃꯁꯤꯒꯤ ꯊꯕꯥꯇꯣꯟ ꯍꯥꯏꯕꯤ ꯃꯤꯋꯥ ꯆꯐꯨ ꯑꯁꯤꯒ ꯄꯨꯟꯗꯨꯅ ꯉꯥꯡꯅꯔꯤꯕ ꯃꯌꯥꯝ ꯑꯁꯦ ꯑꯩꯗꯤ ꯇꯥꯕꯗ ꯅꯥꯀꯣꯡꯕꯨ ꯏ ꯇꯥꯔꯦꯗ꯫ ꯅꯈꯣꯏ ꯅꯅꯦꯝꯄꯣꯛꯁꯦ ꯑꯝꯇ ꯌꯦꯡꯉꯨꯅꯦ꯫ ꯑꯩꯈꯣꯏ ꯑꯅꯤꯗ ꯌꯦꯡꯉꯒ ꯃꯤꯋꯥ ꯑꯃꯨꯛ ꯉꯥꯡꯂꯤꯕꯁꯦ꯫ ꯍꯅꯨꯕꯤꯁꯤꯡꯁꯦ ꯑꯣꯟꯊꯣꯛꯅꯁꯨ ꯅꯨꯡꯁꯤꯈꯤꯗ꯭ꯔꯦꯗꯀꯣ꯫" "ꯅꯨꯡꯉꯥꯏꯖꯔꯝꯒꯅꯤꯗꯀꯣ, ꯊꯕꯛ ꯂꯩꯇꯕ ꯃꯤꯔꯦꯝ ꯃꯌꯥꯝ ꯑꯁꯦ꯫ ꯑꯩꯈꯣꯏꯅ ꯃꯁꯤꯗꯩꯁꯤꯗ ꯅꯣꯡꯉꯥꯟꯕꯗꯒꯤ ꯁꯨꯕꯗꯨꯅ ꯅꯨꯃꯤꯠ ꯇꯥꯕ ꯐꯥꯎꯕ ꯃꯤꯀꯨꯞ ꯑꯃꯠꯇ ꯐꯥꯎꯕ ꯄꯣꯊꯥꯕ ꯁꯪꯕ ꯅꯠꯇꯦꯅꯦ꯫" "ꯏꯃꯥ, ꯀꯩꯅꯣ ꯅꯪꯅ ꯉꯥꯡꯉꯤꯗꯨꯕꯣ ꯍꯥ? ꯏꯃꯥꯟꯅꯕꯤ ꯂꯩꯔꯤꯁꯦ ꯎꯗ꯭ꯔꯣ? ꯏꯃꯥꯒꯤ ꯑꯗꯨꯒꯨꯝꯕ ꯃꯤꯃꯥꯡ ꯄꯨꯃꯥꯡ ꯈꯪꯗꯕꯗꯨꯅꯦ ꯑꯩꯅ ꯍꯦꯛ ꯍꯦꯛ ꯆꯥꯛ ꯍꯥꯞꯇ꯭ꯔꯤꯗꯣ꯫" "ꯍꯣ, ꯅꯔꯝ ꯆꯠꯇꯨꯅ ꯉꯥꯡꯂꯤꯕꯅꯤ꯫ ꯃꯧ ꯁꯨꯅꯤꯡꯗꯕꯤ ꯈꯔ ꯄꯨꯟꯁꯤꯟꯅꯔꯒ ꯅꯣꯡꯉꯥꯟꯕꯗꯒꯤ ꯅꯨꯃꯤꯠ ꯇꯥꯕ ꯐꯥꯎꯕ ꯒꯥ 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 ꯑꯣꯟꯁꯤꯟꯅꯔꯒ꯫ ꯍꯣ, ꯑꯩꯈꯣꯏꯗꯤꯅꯦ ꯃꯤꯠꯁꯦ ꯅꯥꯔꯦ꯫ ꯍꯦꯔꯦ ꯏꯃꯥ, ꯅꯃꯧ ꯅꯨꯄꯤꯗ ꯉꯥꯡꯕꯅ ꯉꯥꯡꯕꯅꯤ, ꯑꯩꯉꯣꯟꯗꯒꯗꯤ ꯑꯣꯟꯁꯤꯜꯂꯛꯀꯅꯨꯗ꯫ ꯏꯆꯦ, ꯑꯩ ꯆꯠꯂꯦ꯫ ꯅꯈꯣꯏ ꯅꯅꯦꯝꯕꯣꯛꯁꯦ ꯆꯩ ꯈꯔꯗꯤ ꯋꯥꯠꯄ ꯃꯥꯜꯂꯤ꯫ ꯑꯦ, ꯀꯌꯥꯗꯅꯣ ꯌꯦꯡꯉꯨꯅꯦꯍꯦ꯫ ꯍꯩ, ꯅꯌꯨꯝꯗ ꯆꯟꯅꯗꯕꯤ, ꯅꯈꯣꯏ ꯃꯌꯥꯝ ꯑꯩꯈꯣꯏ ꯌꯨꯝꯁꯤꯗ ꯑꯝꯇ ꯂꯥꯛꯀꯅꯨ꯫ ꯑꯃꯨꯛ ꯍꯟꯅ ꯂꯥꯛꯀꯅꯨ ꯍꯥꯏꯔꯤꯁꯤꯅꯤꯀꯣ꯫ ꯍꯅꯨꯕꯤ ꯑꯉꯥꯎꯕꯤ, ꯈꯪꯅꯤ ꯅꯪ ꯍꯣꯔꯦꯟ ꯑꯩꯒꯤ ꯅꯨꯄꯥ ꯂꯥꯛꯇ ꯂꯥꯛꯈꯤꯁꯅꯨꯕ꯫ ꯂꯤꯆꯩꯅ ꯀꯟꯊꯍꯟꯒꯦꯕ ꯅꯪ꯫ ꯉꯝꯃꯤꯗꯀꯣ, ꯃꯧ ꯇꯣꯡꯉꯝꯕꯤ ꯅꯪꯅ ꯉꯝꯕꯁꯦ꯫ ꯅꯋꯥꯗꯣ ꯏꯆꯥꯅꯤꯅꯦꯍꯦ, ꯑꯩꯅ ꯍꯦꯛ ꯄꯣꯛꯏꯕ, ꯈꯪꯉꯕ? ꯅꯆꯥ ꯑꯣꯏꯒꯦꯔꯥ ꯑꯣꯏꯔꯣꯏꯔꯥ, ꯍꯧꯖꯤꯛꯇꯤꯅꯦ ꯑꯩꯒꯤ ꯅꯨꯄꯥ꯫ ꯍꯣ, ꯑꯩꯒꯤ ꯑꯣꯏꯔꯕ, ꯅꯪꯒꯤ ꯀꯩꯁꯨ ꯌꯥꯎꯗ꯭ꯔꯦ꯫ ꯁꯣꯝꯗ ꯑꯃꯨꯕꯤꯒ ꯆꯥꯎꯕꯒꯁꯨ ꯋꯥꯔꯤ ꯇꯧꯔꯤ꯫ ꯑꯃꯨꯕꯤꯅ, "ꯃꯄꯥ, ꯑꯩꯗꯤ ꯌꯨꯝꯗꯒ ꯑꯝꯇ ꯂꯩꯅꯤꯡꯗ꯭ꯔꯦ꯫ ꯅꯆꯥꯅꯨꯄꯥ ꯑꯁꯤꯅ ꯆꯥꯔꯝꯗꯥꯏꯗꯅ ꯑꯩꯈꯣꯏꯗ ꯆꯪꯂꯛꯀꯅꯤ, ꯑꯗꯨꯒ ꯊꯕꯛꯅ ꯃꯇꯨꯒꯤ ꯊꯕꯛ ꯇꯧꯏ꯫ ꯊꯕꯛ ꯑꯃ ꯆꯠꯂꯝꯗꯥꯏ ꯑꯁꯤꯗ ꯅꯨꯃꯤꯠ ꯈꯨꯗꯤꯡꯒꯤ ꯆꯥꯛ ꯊꯣꯡꯒꯅꯤ, ꯀꯣꯟ ꯐꯦꯡꯒꯅꯤ, ꯐꯤ ꯁꯨꯒꯅꯤ꯫ ꯃꯇꯨ ꯑꯁꯤꯒꯤ ꯌꯥꯅꯅꯕ ꯆꯠꯄꯗ ꯁꯤꯗꯧꯔꯕꯅꯤ ꯃꯥ꯫ ꯃꯁꯦ ꯅꯆꯥꯅꯨꯄꯥ ꯑꯁꯤꯅ ꯌꯥꯏ ꯌꯥꯏꯅ ꯇꯧꯕꯗꯒꯤ ꯑꯣꯏꯔꯛꯂꯤꯕꯅꯤꯅꯦ꯫ ꯊꯥꯏꯅ ꯑꯩꯅ ꯍꯥꯏꯕ ꯅꯠꯇ꯭ꯔꯣ, ꯑꯉꯥꯡꯗꯣ ꯅꯤꯡꯊꯤꯅ ꯋꯥꯔꯛꯑꯣ ꯍꯥꯏꯗꯅ? ꯃꯗꯨꯗ ꯅꯪꯅ ꯌꯥꯕ ꯀꯧꯕ ꯂꯩꯈꯤꯕ꯭ꯔꯣ? ꯏꯆꯥꯅꯨꯄꯥꯅꯅꯦ, ꯐꯅ ꯌꯥꯔꯕꯁꯨ ꯅꯨꯄꯤ ꯑꯁꯤ ꯐꯠꯇꯦ꯫ ꯃꯤꯅ ꯐꯠꯂꯔꯣꯏ ꯍꯥꯏꯅ ꯐꯠꯇ꯭ꯔꯕꯗꯤ ꯎꯄꯥꯏ ꯂꯩꯕ ꯅꯠꯇꯦ꯫ ꯏꯆꯥꯅꯨꯄꯥ ꯑꯁꯤꯅ ꯇꯧꯔꯤꯕ ꯈꯨꯗꯤꯡ ꯃꯥꯅ ꯇꯧꯍꯜꯂꯤꯕ ꯉꯥꯛꯇꯅꯤ꯫ ꯅꯪꯒꯤ ꯅꯆꯥ ꯀꯟꯈꯠꯄꯤ ꯑꯁꯤꯗꯤ ꯍꯧꯖꯤꯛ ꯐꯥꯎꯕ ꯇꯣꯛꯇꯦꯅꯦ ꯍꯥ? ꯍꯣ, ꯀꯟꯈꯠꯄꯒꯤ ꯋꯥ ꯅꯠꯇꯦ ꯃꯄꯥ, ꯏꯆꯥꯅꯨꯄꯥ ꯑꯁꯤꯗꯤ ꯐꯈ꯭ꯔꯕ, ꯄꯪꯖꯈ꯭ꯔꯕ꯫ ꯅꯨꯄꯤ ꯑꯁꯤꯅꯅꯦ, ꯄꯨꯡꯁꯨꯝ ꯍꯦꯛ ꯁꯨꯝꯂꯤꯕꯅꯤ꯫ ꯁꯨꯝꯕꯗ ꯆꯠꯂꯤꯕꯁꯦ ꯁꯤꯅꯤꯅꯦ ꯃꯃꯥ ꯑꯩꯅ ꯐꯠꯇꯦ ꯍꯥꯏꯔꯤꯁꯦ꯫ ꯃꯄꯥ, ꯅꯪꯁꯨ ꯅꯠꯇ꯭ꯔꯣ ꯅꯍꯥꯟꯋꯥꯏ ꯄꯣꯠꯐꯝ ꯐꯝꯕꯤ ꯏꯕꯦꯜꯂꯩꯗꯨꯅ ꯁꯨꯝꯈꯤꯗꯨꯅ ꯌꯨꯝꯗꯒ ꯑꯝꯇ ꯍꯜꯂꯛꯈꯤꯗꯕꯗꯣ? ꯑꯗꯨꯅ ꯀꯝꯗꯧꯕ ꯍꯥ? ꯅꯨꯄꯤꯅ ꯁꯨꯝꯕꯗ ꯄꯪꯊꯗꯕ ꯅꯨꯄꯥ ꯂꯩꯕ ꯅꯠꯇꯦ꯫ ꯑꯩꯅ ꯅꯨꯡꯉꯥꯏꯇꯗꯨꯅ ꯅꯪꯁꯦ ꯁꯨꯝꯕꯤꯔꯣꯏ ꯍꯥꯏꯅ ꯁꯨꯝꯕꯤꯗꯕꯒꯤ ꯋꯥꯅꯤ꯫ ꯍꯩ, ꯑꯉꯥꯡꯁꯤꯡ ꯇꯥꯅꯤꯅꯦ ꯅꯪꯕꯣ꯫ ꯀꯔꯤꯅꯣꯅꯦ ꯃꯁꯤ ꯅꯨꯄꯤꯁꯤꯕꯣ? ꯑꯗꯨꯗꯤꯅꯦ, ꯑꯩꯅ ꯐꯠꯇꯦ ꯈꯪꯂꯛꯄꯗꯒꯤ ꯑꯗꯨꯝ ꯇꯣꯛꯑꯦ꯫ ꯑꯗꯣ ꯏꯆꯥꯅꯨꯄꯥ ꯑꯁꯤꯗꯤ ꯐꯠꯇꯦ ꯍꯥꯏꯕꯁꯨ ꯈꯪꯕ ꯉꯝꯗꯦꯅꯦ꯫ ꯏꯁ, ꯑꯁꯦꯡꯕ ꯍꯥꯏꯕꯕꯨ ꯃꯤ ꯇꯥꯅꯤ ꯀꯥꯏꯅ ꯑꯃꯨꯛ ꯄꯥꯈꯠꯂꯤꯔꯣ ꯍꯥ? ꯏꯃꯥ, ꯆꯥꯛ ꯂꯣꯏꯗ꯭ꯔꯤꯕꯣ? ꯑꯩ ꯊꯕꯛ ꯆꯠꯇꯣꯏꯅꯤꯀꯣ, ꯊꯦꯡꯉꯦ꯫ ꯀꯔꯤ? ꯉꯁꯥꯏ ꯃꯈꯩ ꯅꯇꯨꯒꯤ ꯆꯥꯛ ꯊꯣꯡꯉꯒ ꯂꯩꯔꯒ ꯍꯧꯖꯤꯛꯇ ꯍꯅꯨꯕꯤ ꯑꯩꯉꯣꯟꯗ ꯆꯥꯛ ꯂꯣꯏꯗ꯭ꯔꯤꯕꯣ ꯀꯥꯏꯅ? ꯊꯕꯛ ꯆꯠꯀꯗꯧꯔꯤꯕ ꯑꯣꯏꯔꯦ? ꯊꯕꯛ ꯆꯠꯇꯣꯔꯤꯕ ꯑꯣꯏꯔꯗꯤꯅꯦ, ꯅꯪꯅ ꯊꯣꯡꯉꯒ ꯆꯥꯔꯨꯔꯣ꯫ ꯑꯁ, ꯏꯃꯥ, ꯅꯃꯧ ꯅꯨꯄꯤꯁꯦ ꯃꯀꯣꯛ ꯆꯤꯛꯑꯦꯅ ꯍꯧꯒꯠꯇꯕꯁꯤꯗ ꯆꯔꯥ ꯍꯦꯟꯕ ꯇꯥꯔꯅꯤꯅ ꯊꯣꯡꯕꯤꯔꯝꯕꯅꯦ꯫ ꯆꯤꯛꯁꯨ ꯆꯤꯛꯈ꯭ꯔꯦꯗꯀꯣ ꯅꯪꯒꯤ ꯅꯨꯄꯤꯒꯤ ꯃꯀꯣꯛ ꯑꯁꯦ꯫ ꯑꯃꯨꯛꯇꯪ ꯊꯨꯒꯥꯏꯔꯒ ꯌꯦꯡꯕꯨ ꯌꯦꯡꯅꯤꯡꯉꯤ, ꯀꯔꯤꯅ ꯆꯤꯛꯏꯅꯣꯅ꯫ ꯊꯕꯥꯇꯣꯟꯅ ꯐꯠ ꯆꯪꯂꯛꯂꯒ, "ꯏꯃꯥ, ꯅꯪꯅ ꯉꯥꯡꯂꯤꯕꯗꯣ ꯑꯩꯅ ꯇꯥꯔꯝꯃꯣꯏꯅ ꯈꯜꯂꯤꯔꯣ? ꯑꯣ, ꯈꯟꯗꯦ ꯈꯟꯗꯦ, ꯇꯥꯅꯅꯕꯅꯦ ꯑꯩꯅ ꯉꯥꯡꯉꯤꯁꯦ꯫ ꯅꯪ ꯇꯥꯗꯅꯕ ꯂꯣꯟꯅ ꯉꯥꯡꯕꯒ ꯅꯠꯇꯦ꯫ ꯅꯨꯄꯥ, ꯅꯪ ꯅꯅꯥꯗꯨꯅ ꯇꯥꯔꯕ ꯅꯠꯇ꯭ꯔꯣ? ꯃꯇꯝ ꯄꯨꯝꯕꯗ ꯅꯪꯒꯤ ꯅꯃꯥꯁꯤꯅ ꯑꯩꯕꯨ ꯅꯨꯡꯁꯤꯕ ꯅꯠꯇꯦ, ꯑꯗꯨꯝ ꯉꯥꯡꯗꯣꯏꯇ ꯇꯧꯔꯒ ꯂꯩꯔꯤꯁꯦ꯫" ꯑꯁ, ꯑꯃꯨꯛ ꯍꯧꯅꯔꯛꯇꯣꯔꯦ꯫ ꯑꯩꯈꯣꯏ ꯏꯃꯥ ꯅꯈꯣꯏ ꯑꯅꯤꯁꯤꯗꯤꯕ, ꯑꯩꯗꯤ ꯄꯦꯜꯂꯕꯅꯤ꯫ ꯀꯔꯤ? ꯅꯈꯣꯏ ꯅꯃꯥꯅ ꯍꯥꯟꯅ ꯉꯥꯡꯕ ꯍꯧꯔꯛꯄ ꯅꯠꯇ꯭ꯔꯣ? ꯑꯗꯨꯒ ꯅꯃꯥꯗꯗꯤ ꯍꯥꯏꯕ ꯉꯝꯗ꯭ꯔꯒ ꯑꯩꯉꯣꯟꯗ ꯑꯣꯟꯁꯤꯜꯂꯛꯑꯒ ꯍꯥꯏꯔꯛꯏꯕ? ꯍꯩ, ꯏꯃꯨꯡ ꯑꯗꯨꯗ ꯅꯥꯁꯤꯟꯅꯔꯒ ꯅꯋꯥꯗꯨꯗ ꯁꯨꯔꯨ ꯁꯨꯔꯨ ꯅꯩꯒꯅꯨꯅꯦ ꯏꯕꯦꯝꯃ꯫ ꯁꯤꯗ ꯊꯣꯔꯛꯎ ꯂꯥꯎ꯫ ꯉꯥꯡꯅꯤꯡꯂꯕꯗꯤꯅꯦ, ꯁꯤꯗ ꯉꯥꯡꯉꯨ ꯂꯥꯎ꯫ ꯍꯅꯨꯕꯤ, ꯅꯪꯅ ꯈꯠꯅꯕ ꯑꯁꯨꯛ ꯌꯥꯝ ꯄꯥꯝꯃꯤꯁꯤꯅ ꯀꯩꯒꯤꯅꯣ? ꯍꯥ? ꯅꯊꯧ ꯇꯧꯒꯦꯗꯤ ꯍꯥꯏꯗꯗꯅ ꯑꯩ ꯄꯥꯟꯅꯔꯒ ꯍꯦꯛ ꯂꯩꯔꯗꯅ꯫ ꯑꯩꯕꯨꯗꯤ ꯅꯪ ꯀꯔꯤꯒꯤ ꯄꯥꯟꯅꯗꯣꯏꯕ? ꯍꯥ? ꯁꯤꯁ, ꯅꯣꯡꯉꯥꯟꯕꯗꯒꯤ ꯅꯪꯅ ꯆꯠꯂꯤꯕ ꯁꯥꯖꯠ ꯂꯤꯆꯠ ꯑꯗꯨ ꯎꯕꯒꯤꯅꯤ ꯑꯩꯅ ꯉꯥꯡꯂꯤꯕꯗꯣ꯫ ꯅꯪꯅ ꯆꯠꯂꯤꯕ ꯑꯗꯨꯗꯤꯅꯦ, ꯏꯃꯨꯡ ꯑꯃꯠꯇꯗ ꯌꯥꯔꯣꯏ꯫ ꯃꯤ ꯈꯨꯗꯤꯡꯅ ꯉꯥꯡꯅꯒꯅꯤ꯫ ꯑꯗꯨꯗꯤ ꯏꯃꯥꯅ ꯀꯩꯁꯨ ꯍꯥꯏꯕꯤꯌꯨ ꯍꯥꯏꯗꯦ꯫ ꯏꯃꯥꯁꯨ ꯅꯊꯧ ꯑꯗꯨꯝ ꯇꯧꯖꯔ ꯂꯩꯖꯧ꯫ ꯑꯩꯁꯨ ꯑꯩꯅ ꯊꯣꯛꯄ ꯑꯩꯒꯤ ꯑꯄꯥꯝꯕ ꯑꯗꯨꯝ ꯇꯧꯖꯒꯦ꯫ ꯑꯁꯨꯝꯅ ꯃꯇꯝ ꯈꯔ ꯍꯧꯈ꯭ꯔꯦ꯫ ꯊꯕꯥꯇꯣꯟꯒꯤ ꯃꯧꯄ꯭ꯋꯥꯁꯨ ꯂꯨꯍꯣꯡꯈ꯭ꯔꯦ꯫ ꯑꯗꯨꯕꯨ ꯊꯕꯥꯇꯣꯟꯒꯤ ꯃꯧꯄ꯭ꯋꯥꯗꯤ ꯃꯆꯦꯒ ꯌꯥꯝꯅ ꯈꯦꯠꯅꯔꯝꯃꯤ꯫ ꯃꯆꯦꯅ ꯆꯠꯂꯤꯕ ꯁꯥꯖꯠ ꯑꯗꯨ ꯌꯥꯝꯅꯁꯨ ꯌꯥꯅꯤꯡꯂꯝꯗꯦ꯫ ꯑꯗꯨꯅ ꯃꯍꯥꯛ ꯃꯃꯥ ꯑꯃꯗꯤ ꯃꯥꯒꯤ ꯅꯨꯄꯤꯒ ꯋꯥ ꯇꯥꯅꯔꯝꯃꯤ꯫ ꯊꯕꯥꯇꯣꯟꯒꯤ ꯃꯃꯥ ꯂꯩꯃꯅ, "ꯀꯔꯤꯅꯣ ꯈꯪꯗ꯭ꯔꯦ, ꯑꯩꯒꯤ ꯏꯆꯥꯅꯨꯄꯤꯁꯤꯅ ꯈꯜꯂꯤꯕ ꯋꯥꯈꯜ ꯑꯁꯦ꯫ ꯃꯤꯒꯤ ꯃꯃꯥꯡꯗ ꯏꯃꯥꯗꯤ ꯏꯀꯥꯏꯕꯅ ꯃꯆꯥ ꯋꯥꯔꯛꯇꯕ ꯃꯃꯥꯁꯨ ꯇꯥꯕ, ꯉꯥꯡꯕ ꯍꯥꯏꯕꯁꯨ ꯁꯨꯛꯂꯧ ꯂꯧꯗꯦ꯫ ꯑꯗꯨꯅꯤ ꯏꯃꯥ, ꯑꯩꯁꯨ ꯊꯕꯛ ꯁꯨꯃꯤꯟꯅꯕ ꯏꯇꯥꯎꯁꯤꯡꯅ ꯏꯆꯦꯒꯤ ꯃꯔꯝꯗ ꯇꯝꯂꯛꯂꯤꯕ ꯋꯥꯔꯤ ꯃꯌꯥꯝ ꯑꯗꯣ ꯑꯐꯕ ꯑꯝꯇ ꯌꯥꯎꯗꯦ꯫ ꯑꯩꯅ ꯉꯛꯂꯤꯕꯗꯤ ꯑꯩꯈꯣꯏ ꯏꯕꯥꯏꯗꯨꯅꯤ꯫ ꯏꯆꯦꯗꯨꯅ ꯆꯠꯂꯤꯕ ꯂꯤꯆꯠ ꯑꯗꯣ ꯑꯗꯨꯝ ꯌꯥꯔꯒ ꯂꯩꯔꯤꯗꯣ꯫ ꯈꯪꯗ꯭ꯔꯦꯗ ꯏꯃꯥꯁꯨ ꯀꯔꯤ ꯍꯥꯏꯒꯗꯕꯅꯣ꯫ ꯃꯤꯅ ꯉꯥꯡꯅꯕꯁꯦ ꯈꯔꯁꯨ ꯂꯧꯁꯤꯟꯕ ꯍꯩꯔꯕꯗꯤ ꯑꯁꯨꯝꯅ ꯇꯧꯔꯣꯏꯗꯕꯅꯤ꯫ ꯃꯥꯅ ꯂꯧꯕ ꯍꯩꯔꯤꯕ ꯍꯥꯏꯕꯕꯨ ꯐꯠꯇꯕ ꯏꯟꯁꯤꯟꯕ, ꯃꯁꯤꯒꯨꯝꯕ ꯈꯛꯇꯅꯤ ꯍꯩꯈ꯭ꯔꯕ꯫ ꯏꯃꯥ, ꯃꯥꯃ ꯍꯣꯏꯒꯤ ꯃꯆꯟ ꯃꯆꯦ ꯏꯅꯦꯁꯤꯡꯗꯣ ꯀꯨꯏꯔ ꯃꯥꯜꯂꯦ ꯃꯄꯥꯝꯗ ꯆꯪꯉꯛꯇꯕ꯫ ꯑꯩꯈꯣꯏ ꯆꯦꯅ ꯅꯤꯉꯣꯜ ꯃꯄꯥꯝꯗ ꯇꯣꯏꯅ ꯇꯣꯏꯅ ꯂꯥꯛꯀꯅꯨ ꯍꯥꯏ ꯍꯥꯏꯗꯨꯅ ꯈꯠꯅꯈꯤꯕꯗꯒꯤ꯫ ꯍꯣ, ꯑꯗꯨꯒꯅꯦ, ꯃꯥꯅ ꯌꯨꯝ ꯑꯁꯤꯗꯅꯤ ꯅꯤꯅꯤ ꯀꯥꯡꯗꯦ ꯂꯥꯛꯂꯤꯕ꯫ ꯑꯗꯨꯒꯁꯨ ꯅꯠꯇꯦ, ꯅꯕꯥꯏꯅ ꯊꯕꯛ ꯋꯥꯅ ꯁꯨꯔꯨꯔꯤꯕ ꯁꯦꯜꯁꯤꯡ ꯑꯗꯣ ꯃꯌꯥꯝ ꯑꯃ ꯅꯪ ꯂꯨꯍꯣꯡꯕꯒꯤ ꯄꯤꯅꯤ ꯍꯥꯏꯗꯨꯅ ꯂꯧꯊꯣꯛꯑꯒ ꯁꯅꯥ ꯁꯥꯗꯣꯛꯑꯦ ꯍꯥꯏ꯫ ꯀꯔꯤꯅꯣ ꯈꯪꯗ꯭ꯔꯦ ꯃꯥꯅ ꯈꯜꯂꯤꯁꯤꯕꯨ꯫ ꯅꯠꯇꯦ, ꯅꯕꯥꯏꯗꯨꯅ ꯅꯈꯣꯏꯕꯨ ꯀꯩꯅꯤ ꯍꯥꯏꯅ ꯈꯜꯂꯝꯒꯗꯧꯔꯤꯕꯒꯦ? ꯏꯃꯥ, ꯉꯥꯡꯕꯅ ꯀꯥꯟꯅꯔꯣꯏ꯫ ꯑꯗꯨꯅ ꯑꯩꯈꯣꯏꯁꯨ ꯀꯔꯤꯅꯣꯃ ꯈꯟꯅꯔꯁꯦ꯫ ꯑꯗꯨꯒ ꯋꯥꯈꯜ ꯇꯥꯔꯛꯄ꯭ꯔꯥ ꯌꯦꯡꯂꯁꯦ꯫ ꯅꯨꯄꯤ, ꯅꯪꯁꯨ ꯆꯥꯛꯀ ꯊꯣꯡꯗꯣꯛꯅꯕ ꯇꯧꯔꯣ꯫ ꯑꯩꯁꯨ ꯑꯁ꯭ꯋꯥꯏꯐꯥꯎ ꯊꯣꯛꯂꯨꯈꯤꯒꯦ꯫ ꯐꯖꯕꯤꯅ, "ꯍꯣꯏ ꯇꯥꯇꯣꯟ꯫" ꯅꯣꯡꯃꯁꯨ ꯊꯕꯥꯇꯣꯟꯗꯨ ꯃꯄꯥꯝꯗ ꯂꯥꯛꯂꯦ꯫ ꯃꯆꯥꯅꯨꯄꯤ ꯂꯥꯛꯄ ꯎꯕꯗ ꯂꯩꯃꯅ ꯏꯃꯨꯡꯗ ꯂꯩꯔꯤꯕ ꯃꯃꯧ ꯇꯥꯅꯅꯕ ꯍꯥꯏꯔꯛꯂꯝꯃꯤ꯫ "ꯍꯥꯏ, ꯕꯦꯝꯃ, ꯃꯧ, ꯅꯅꯝꯃ ꯊꯕꯥꯇꯣꯟ ꯂꯥꯛꯏꯅꯦꯍꯦ꯫" ꯊꯕꯥꯇꯣꯟꯅ, "ꯏꯃꯥ, ꯀꯩꯅꯣ ꯑꯩꯅ ꯂꯥꯛꯄ ꯈꯨꯗꯤꯡ ꯏꯪꯈꯣꯜꯗꯗ ꯑꯗꯨꯝ ꯂꯩꯔꯝꯃꯤꯁꯤꯕꯣ?" "ꯍꯅꯨꯔꯦ, ꯄꯥꯡꯒꯜ ꯌꯥꯎꯗ꯭ꯔꯦ꯫ ꯅꯈꯣꯏꯕꯨ ꯆꯥꯎꯅꯅꯕ ꯌꯣꯛꯂꯛꯄꯒꯤ ꯃꯍꯩ ꯑꯣꯏꯅ ꯅꯣꯏ ꯂꯥꯛꯂꯕ ꯃꯇꯝ ꯑꯁꯤꯗ ꯏꯄꯥꯡꯒꯜ ꯌꯥꯎꯗ꯭ꯔꯕ ꯑꯩꯈꯣꯏꯕꯨ ꯊꯥꯛꯅꯤꯡꯗ꯭ꯔꯦ꯫ ꯊꯕꯛ ꯁꯨꯗ꯭ꯔꯕꯗꯤ ꯆꯥꯛ ꯍꯥꯞꯇꯦ, ꯆꯔꯥ ꯍꯦꯜꯂꯦ꯫ ꯑꯗꯨꯅꯅꯦ, ꯏꯃꯥ ꯏꯪꯈꯣꯜ ꯁꯨꯔꯤꯕꯅꯤ꯫" "ꯀꯩꯅꯣ ꯅꯪꯅ ꯉꯥꯡꯉꯤꯗꯨꯕꯣ, ꯏꯃꯥ? ꯏꯃꯥꯗ ꯀꯅꯥꯅ ꯀꯩ ꯍꯥꯏꯅꯣ?" ꯐꯖꯕꯤꯅ, "ꯏꯃꯥ, ꯀꯩꯅꯣ? ꯏꯪꯈꯣꯜꯁꯤꯗ ꯅꯥꯄꯤ ꯉꯥꯛꯇꯪ ꯐꯣꯏꯕꯕꯨ ꯑꯗꯨꯝ ꯇꯧꯗꯨꯅ ꯂꯩꯔꯤꯗꯨꯕꯣ? ꯑꯗꯨ ꯂꯣꯏꯔꯒ ꯅꯆꯥꯅꯨꯄꯥ ꯊꯕꯛ ꯆꯠꯄꯗ ꯁꯦꯠꯅꯅꯕ ꯐꯤꯔꯣꯜ ꯈꯔ ꯊꯝꯃꯝꯕꯅꯤ꯫ ꯑꯗꯨꯁꯨꯅꯦ, ꯏꯃꯥꯅ ꯑꯝꯇ ꯁꯨꯗꯣꯛꯑꯣ꯫" ꯊꯕꯥꯇꯣꯟꯅ, "ꯐꯖꯕꯤ, ꯀꯩꯅꯣ ꯅꯪꯅ ꯏꯃꯥꯗ ꯍꯥꯏꯗꯣ ꯍꯥ? ꯑꯦ, ꯏꯅꯝꯃꯁꯨ ꯂꯥꯛꯄꯤꯔꯝꯃꯤ꯫ ꯑꯩꯗꯤ ꯎꯖꯍꯧꯗ꯭ꯔꯦ꯫ ꯅꯃꯥꯡꯁꯤꯗ ꯑꯁꯨꯛ ꯆꯥꯎꯅ ꯂꯩꯔꯤꯕ ꯑꯩꯕꯨ ꯎꯖꯍꯧꯗ꯭ꯔꯦ ꯀꯥꯏꯅ ꯆꯤꯟꯊꯤꯕꯤꯁꯤꯗꯤ꯫ ꯀꯩꯅꯣ ꯏꯅꯝꯃ, ꯃꯤ ꯃꯌꯨꯝꯗ ꯂꯥꯛꯑꯒ ꯑꯐꯥꯎ ꯌꯥꯝ ꯁꯥꯏꯗꯨꯅ? ꯅꯈꯣꯏ ꯅꯌꯨꯝꯗ ꯆꯠꯄ ꯂꯤꯆꯠꯇꯣ ꯁ꯭ꯋꯥꯏꯗ ꯆꯠꯄꯤꯔꯛꯀꯅꯨ꯫ ꯀꯔꯤ? ꯃꯁꯤꯕꯨ ꯅꯈꯣꯏꯒꯤ ꯅꯃꯥ ꯅꯄꯥꯅ ꯅꯄꯥꯝꯗꯒꯤ ꯎꯠꯂꯛꯄ ꯅꯈꯣꯏꯒꯤ ꯅꯌꯨꯝꯂꯣ ꯍꯥ? ꯃꯁꯦ ꯑꯩꯒꯤꯁꯨ ꯌꯨꯝ, ꯑꯩꯒꯤꯁꯨ ꯁꯔꯨꯛ ꯌꯥꯎꯔꯤꯕꯅꯤ꯫" "ꯏꯆꯥꯁꯥ, ꯅꯈꯣꯏꯕꯨ ꯉꯥꯡꯅꯔꯅꯨ ꯀꯩꯗꯧꯔꯒꯦ? ꯏꯃꯥ ꯃꯤꯒꯤ ꯃꯃꯥꯡꯗ ꯑꯣꯟꯊꯣꯛꯅꯁꯨ ꯏꯀꯥꯏꯈ꯭ꯔꯦꯗ꯫" "ꯍꯅꯨꯕꯤ, ꯅꯆꯥꯅꯨꯄꯤꯁꯤꯅ ꯑꯩꯉꯣꯟꯗ ꯉꯥꯡꯂꯤꯕꯁꯦ ꯅꯪꯅ ꯉꯥꯡꯍꯜꯂꯤꯕ ꯅꯠꯇ꯭ꯔꯣ, ꯍꯥ? ꯅꯪ ꯈꯪꯅꯤ, ꯍꯣꯔꯦꯟ ꯅꯨꯃꯤꯗꯥꯡꯗꯤ ꯆꯥꯛ ꯑꯝꯇ ꯍꯥꯞꯄꯣꯏ꯫ ꯌꯦꯡꯉꯣꯕ, ꯅꯪꯅꯦ, ꯐꯖꯕꯤ ꯑꯩꯒꯤ ꯏꯇꯤꯛ ꯈꯪꯍꯟꯒꯗꯕꯅꯤ꯫ ꯍꯦ, ꯉꯔꯥꯡꯗ ꯂꯥꯛꯄ ꯃꯧ ꯅꯪꯅ ꯌꯨꯝꯒꯤ ꯃꯄꯨ ꯑꯣꯏꯔꯤꯕ ꯏꯃꯥꯗ ꯑꯗꯨꯝꯅ ꯍꯦꯛꯇ ꯍꯥꯏꯕ ꯌꯥꯕ꯭ꯔꯣ, ꯍꯥ? ꯅꯪ ꯇꯣꯝꯕ ꯂꯥꯛꯇ ꯂꯥꯛꯈꯤꯁꯅꯨ꯫ ꯉꯁꯤꯗꯤꯅꯦ, ꯋꯥ ꯆꯞ ꯆꯥꯕꯤ ꯑꯃ ꯉꯥꯡꯅꯒꯗꯕꯅꯤ꯫ ꯏꯅꯝꯃ, ꯅꯌꯨꯝꯗꯁꯨ ꯅꯅꯦꯝ ꯅꯀꯨꯒ ꯆꯟꯅꯗꯕꯤ ꯅꯪꯅ ꯁ꯭ꯋꯥꯏꯗ ꯂꯥꯛꯇꯨꯅ ꯋꯥꯌꯦꯜ ꯕꯤꯆꯥꯔ ꯇꯧꯕꯤꯔꯅꯨ꯫ ꯀꯥꯏꯔꯤꯕ ꯅꯌꯨꯝꯗꯣ ꯍꯥꯟꯅ ꯃꯦꯟꯁꯤꯟꯅꯕ ꯍꯣꯠꯅꯕꯤꯔꯨꯆꯣ꯫ ꯍꯩ, ꯃꯗꯨ ꯅꯪꯅ ꯑꯩꯉꯣꯟꯗ ꯍꯥꯏꯒꯗꯕ ꯅꯠꯇꯦ꯫ ꯅꯪꯅ ꯌꯨꯝꯒꯤ ꯃꯧ ꯑꯃ ꯑꯣꯏꯔꯒ ꯏꯃꯥꯗ ꯉꯥꯡꯂꯤꯕ ꯆꯠꯂꯤꯕ ꯂꯤꯆꯠꯇꯣ ꯅꯃꯥ ꯅꯄꯥꯅ ꯇꯥꯛꯄꯤ ꯇꯝꯕꯤꯔꯛꯇꯕ꯭ꯔꯅꯦ, ꯏꯕꯦꯝꯃ? ꯍꯅꯨꯕꯤ, ꯅꯆꯥꯅꯨꯄꯤꯁꯤꯅ ꯑꯩꯒꯤ ꯏꯃꯥ ꯏꯄꯥ ꯄꯟꯗꯨꯅ ꯉꯥꯡꯂꯤꯕꯁꯤ ꯅꯪ ꯇꯥꯗ꯭ꯔꯣ? ꯈꯪꯅꯤ, ꯅꯆꯥꯅꯨꯄꯥ ꯂꯥꯛꯇ ꯂꯥꯛꯈꯤꯁꯅꯨ, ꯑꯩꯅ ꯀꯩꯗꯧꯒꯦ ꯌꯦꯡꯉꯨ ꯅꯣꯏ꯫ ꯑꯁꯨꯝꯅ ꯉꯥꯡꯅꯔꯤꯉꯩ ꯇꯥꯟꯖꯥ ꯑꯗꯨꯗ ꯇꯣꯝꯕꯁꯨ ꯍꯜꯂꯛꯂꯝꯃꯤ꯫ ꯀꯩꯅꯣ ꯑꯃꯨꯛ ꯂꯥꯎꯅꯔꯝꯃꯤꯁꯤꯅ? ꯏꯃꯥ, ꯅꯪ ꯐꯖꯕꯤꯗ ꯀꯩ ꯑꯃꯨꯛ ꯍꯥꯏꯔꯨꯔꯒꯦ? ꯏꯃꯥ, ꯅꯪꯁꯦ ꯐꯅꯁꯨ ꯑꯍꯜ ꯑꯣꯏꯔꯦ ꯍꯥꯏꯕꯕꯨ ꯋꯥꯈꯜꯗꯤ ꯇꯥꯕ ꯀꯧꯕ ꯂꯩꯇꯦꯅꯦ ꯍꯥ? ꯊꯕꯥꯇꯣꯟꯅ, ꯀꯩꯅꯣ ꯇꯣꯝꯕ, ꯅꯪꯅ ꯏꯃꯥꯗ ꯉꯥꯡꯂꯤꯕꯗꯣ ꯍꯥ? ꯅꯪꯒꯤ ꯅꯨꯄꯤ ꯑꯁꯤꯅ ꯏꯃꯥꯗ ꯉꯥꯡꯂꯤꯕ ꯃꯌꯥꯝ ꯑꯁꯤ ꯅꯪ ꯈꯪꯗꯕ꯭ꯔꯣ? ꯑꯁ, ꯏꯆꯦ, ꯌꯥꯔꯦ꯫ ꯏꯃꯥꯁꯨꯅꯦ, ꯑꯩꯅ ꯂꯣꯏꯅ ꯈꯪꯉꯕꯅꯤ꯫ ꯑꯩ ꯅꯨꯄꯤꯁꯦ ꯍꯦꯛ ꯎꯕꯒ ꯉꯥꯡꯗꯣꯏꯒ ꯆꯩꯗꯣꯏꯒ ꯑꯗꯨꯝ ꯇꯧꯔ ꯂꯩꯔꯤꯕꯅꯤ꯫ ꯑꯗꯨꯅꯤ, ꯅꯈꯣꯏ ꯅꯆꯦꯁꯤꯁꯨ ꯂꯥꯛꯑꯒ ꯃꯈꯣꯏ ꯑꯅꯤ ꯆꯪꯗꯨꯅ ꯑꯩꯒꯤ ꯏꯃꯥ ꯏꯄꯥ ꯄꯜꯂꯒ ꯉꯥꯡꯂꯤꯕꯅꯤ꯫ ꯍꯦ ꯆꯤꯟꯊꯤꯕꯤ, ꯀꯞꯁꯤꯟꯅꯒꯅꯨ, ꯌꯦꯡꯅꯤꯡꯗꯦ꯫ ꯇꯣꯝꯕ, ꯏꯃꯥꯁꯦ ꯃꯆꯥ ꯑꯩꯈꯣꯏꯕꯨ ꯋꯥꯅ ꯌꯣꯛꯂꯛꯂꯤꯕꯅꯤ, ꯑꯗꯨꯒ ꯑꯩꯈꯣꯏꯅ ꯆꯥꯎꯔꯒ ꯅꯨꯡꯉꯥꯏꯅ ꯍꯤꯡꯅꯤ ꯈꯟꯖꯔꯤꯕꯅꯤ꯫ ꯏꯃꯥꯗ ꯅꯪꯒꯤ ꯅꯨꯄꯤꯅ ꯉꯥꯡꯂꯤꯕ ꯋꯥꯉꯥꯡ ꯁꯉꯥꯡꯁꯤꯡ ꯑꯁꯦ ꯅꯪꯅ ꯌꯥꯕ꯭ꯔꯥ? ꯍꯥ? ꯅꯪ ꯏꯃꯥꯕꯨ ꯅꯨꯡꯁꯤꯗ꯭ꯔꯕꯣ? ꯏꯆꯦ, ꯃꯗꯨꯒꯤ ꯋꯥꯍꯪꯗꯣ ꯑꯩꯉꯣꯟꯗ ꯍꯪꯕꯤꯒꯅꯨ, ꯏꯕꯥꯏꯗ ꯑꯣꯏꯅ ꯍꯪꯕꯤꯌꯨ꯫ ꯏꯆꯦꯅ ꯆꯠꯂꯤꯕ ꯂꯤꯆꯠ ꯁꯥꯖꯠꯇꯨꯒ ꯌꯥꯝ ꯑꯐꯕ ꯁꯥꯗꯨꯅ ꯑꯩꯈꯣꯏꯗ ꯑꯃꯨꯛ ꯇꯥꯛꯄꯤꯔꯅꯨ꯫ ꯏꯆꯦ ꯑꯗꯨꯝ ꯍꯥꯟꯅ ꯅꯈꯣꯏꯒꯤ ꯅꯌꯨꯝꯗꯨꯗ ꯌꯥꯅꯅꯕ ꯆꯠꯂꯨꯆꯣ꯫ ꯏꯃꯥ, ꯅꯪ ꯑꯩꯒ ꯑꯩꯈꯣꯏꯗ ꯆꯠꯇꯨꯅ ꯂꯩꯔꯨꯔꯁꯤ ꯂꯥꯛꯑꯣ꯫ ꯏꯃꯥꯅ ꯌꯨꯝꯁꯤꯗ ꯑꯁꯨꯝꯅ ꯋꯥꯅ ꯂꯩꯔꯒ ꯑꯩ ꯀꯃꯥꯏ ꯂꯩꯗꯣꯏꯅꯣ? ꯏꯃꯥ, ꯑꯩꯒ ꯆꯠꯁꯤ ꯂꯥꯛꯑꯣ꯫ ꯏꯃꯥꯒꯤ ꯊꯕꯥꯇꯣꯟ, ꯏꯆꯥꯅꯨꯄꯥ ꯄꯣꯛꯂꯤꯕ, ꯏꯃꯧ ꯂꯩꯔꯤꯕ ꯑꯩꯅ, ꯃꯈꯣꯏꯅ ꯑꯩꯕꯨ ꯂꯨꯅ ꯅꯨꯡꯁꯤꯅ ꯇꯧꯕꯤꯗꯦ ꯍꯥꯏꯗꯨꯅ ꯏꯆꯥ ꯅꯤꯉꯣꯜ ꯅꯪꯒꯤ ꯅꯅꯥꯛꯇ ꯂꯥꯛꯇꯨꯅ ꯀꯔꯝꯅ ꯂꯩꯒꯅꯤ? ꯂꯩꯀꯥꯏ ꯍꯥꯏꯕ ꯑꯃꯁꯨ ꯂꯩꯔꯤ꯫ ꯂꯩꯀꯥꯏꯅ ꯅꯧꯄꯥ ꯑꯃꯗꯤ ꯅꯆꯜꯕꯨ ꯀꯔꯤꯅꯤ ꯍꯥꯏꯅ ꯍꯥꯏꯅꯈꯤꯒꯅꯤ? ꯃꯗꯨꯅꯅꯦ, ꯏꯃꯥ ꯌꯨꯝꯁꯤꯗ ꯁꯨꯝ ꯂꯩꯔꯒꯦ꯫ ꯌꯥꯔꯦ ꯏꯃꯥ, ꯅꯪꯁꯨ ꯌꯥꯝ ꯍꯦꯟꯖꯤꯜꯂꯦ꯫ ꯏꯃꯥꯒꯤ ꯊꯕꯥ, ꯅꯪꯁꯨ ꯌꯨꯝ ꯑꯃꯒꯤ ꯃꯧꯅꯤ꯫ ꯑꯗꯨꯅꯅꯦ, ꯏꯃꯥꯅ ꯍꯥꯏꯒꯗꯕꯗꯤ, ꯅꯪꯅ ꯉꯁꯤ ꯅꯆꯜꯅ ꯏꯃꯥꯗ ꯎꯠꯂꯤꯕ ꯃꯑꯣꯡ, ꯉꯥꯡꯂꯤꯕ ꯋꯥꯉꯥꯡ ꯑꯁꯤꯗ ꯐꯥꯎꯔꯤꯕ ꯅꯨꯡꯉꯥꯏꯇꯕꯗꯣ ꯅꯪꯒꯤ ꯃꯔꯝꯅ ꯀꯅꯥ ꯑꯃꯒꯤ ꯃꯐꯝꯗꯁꯨ ꯐꯥꯎꯍꯟꯒꯦ ꯈꯟꯒꯅꯨ꯫ ꯅꯪꯒꯤ ꯅꯅꯦꯝ ꯅꯀꯨꯁꯨ ꯅꯃꯥꯅꯤ ꯅꯄꯥꯅꯤ ꯍꯥꯏꯅ ꯈꯜꯂꯨ꯫ ꯋꯥꯅ ꯆꯥꯎꯅꯅꯕ ꯌꯣꯛꯇꯨꯅ ꯃꯆꯥꯒꯤ ꯑꯁꯥꯗ ꯍꯤꯡꯂꯤꯕꯅꯤ꯫ ꯑꯗꯨꯅ ꯅꯪꯁꯨ ꯋꯥꯈꯜ ꯇꯥꯎꯀꯣ ꯏꯃꯥꯒꯤ ꯏꯕꯦꯝꯃ꯫" ꯊꯕꯥ ꯍꯧꯖꯤꯛꯇꯗ ꯃꯥꯅ ꯇꯧꯈꯤꯕ ꯑꯔꯥꯟꯕ ꯄꯨꯝꯕ ꯈꯪꯂꯛꯄꯒꯨꯝ ꯇꯧꯔꯛꯂꯝꯃꯤ꯫ ꯃꯃꯥꯒꯤ ꯋꯥꯗꯨ ꯇꯥꯕꯗ ꯃꯍꯥꯛ ꯃꯃꯤꯠꯇꯒꯤ ꯃꯄꯤꯁꯨ ꯇꯥꯔꯛꯂꯝꯃꯤ꯫ ꯑꯗꯨꯒ ꯃꯍꯥꯛ ꯀꯅꯥꯗꯁꯨ ꯀꯔꯤꯁꯨ ꯍꯥꯏꯗ ꯀꯞꯇꯨꯅ ꯆꯠꯈꯤꯔꯝꯃꯤ꯫ ꯐꯖꯕꯤꯅ, "ꯏꯃꯥ, ꯅꯃꯧꯅ ꯉꯥꯡꯈꯤꯕꯁꯤꯡꯗꯣ ꯍꯦꯟꯃꯜꯂꯕꯣ? ꯍꯦꯟꯃꯟꯕ ꯌꯥꯎꯔꯕꯁꯨ ꯅꯃꯧ ꯁꯣꯏꯈ꯭ꯔꯦ꯫ ꯏꯅꯝꯃꯁꯦ ꯀꯞꯇꯨꯅ ꯆꯠꯈ꯭ꯔꯦ꯫ ꯑꯩꯕꯨ ꯁꯣꯏꯗꯅ ꯋꯥꯔꯧꯔꯝꯃꯅꯤ꯫" "ꯕꯦꯝꯃ, ꯀꯞꯆꯁꯅꯨ꯫ ꯃꯥꯒꯤ ꯃꯃꯤꯠꯇꯒꯤ ꯉꯁꯤ ꯇꯥꯔꯤꯕ ꯄꯤꯁꯤꯅ ꯃꯥꯒꯤ ꯐꯠꯇꯕ ꯋꯥꯈꯜ ꯄꯨꯝꯕ ꯂꯣꯏꯅ ꯆꯥꯝꯊꯣꯛꯄ ꯑꯣꯏꯔꯁꯅꯨ꯫ ꯏꯃꯧꯁꯤꯗꯤꯅꯦ, ꯀꯩꯁꯨ ꯈꯜꯂꯨꯅꯨ꯫ ꯃꯥꯅ ꯋꯥꯈꯜ ꯇꯥꯔꯛꯂꯕ ꯃꯇꯝꯗ ꯑꯁꯦꯡꯕ ꯄꯨꯝꯕꯗꯣ ꯂꯣꯏꯅ ꯈꯪꯖꯔꯛꯆꯅꯤ꯫" "ꯍꯥꯏꯒꯨꯝꯕꯗꯅ ꯅꯨꯄꯤ, ꯅꯪꯁꯨ ꯐꯖꯅꯗꯤ ꯍꯩꯍꯦ꯫ ꯍꯥꯟꯅ ꯐꯠꯇꯕꯤ ꯌꯥꯝ ꯑꯣꯏꯔꯛꯄ꯭ꯔꯥ ꯀꯩꯅꯣ?" "ꯏꯁ, ꯃꯈꯣꯏ ꯇꯥꯇꯣꯟꯒ ꯏꯃꯥꯒꯅ ꯃꯥꯟꯅꯅꯕ ꯁꯥꯎ ꯍꯥꯏꯕꯗꯨꯗ ꯁꯥꯕꯩ ꯋꯥꯅꯤ ꯀꯩꯅꯣ꯫" "ꯐꯔꯦ ꯐꯔꯦ, ꯆꯪꯉꯣ꯫ ꯅꯈꯣꯏꯁꯨ ꯅꯊꯧ ꯇꯧꯔꯨꯔꯣ꯫ ꯏꯃꯥꯁꯨꯅꯦ, ꯊꯕꯛꯁꯦ ꯑꯃꯨꯛꯇ ꯂꯣꯏꯁꯤꯟꯈꯤꯒꯦ꯫" ꯃꯆꯤꯟꯗ ꯑꯗꯨꯝꯅ ꯐꯅ ꯍꯥꯏꯖꯔꯕꯁꯨ ꯃꯆꯥ ꯀꯧꯕꯅꯤꯅ ꯊꯕꯥꯇꯣꯟꯅ ꯑꯗꯨꯝꯅ ꯀꯞꯇꯨꯅ ꯆꯠꯈꯤꯕ ꯑꯗꯨ ꯂꯩꯃ ꯃꯕꯨꯛꯅꯤꯡꯗꯗꯤ ꯌꯥꯝꯅ ꯅꯨꯡꯉꯥꯏꯖꯗꯦ꯫ ꯌꯥꯆꯪꯂꯛꯄ ꯃꯇꯥꯡ ꯑꯗꯨꯗꯅꯤ ꯊꯕꯥꯇꯣꯟꯅ ꯂꯥꯏꯙꯨꯛ ꯊꯥꯜꯂꯝꯃꯤ꯫ ꯑꯃꯨꯕꯤꯅ ꯈꯪꯍꯧꯗ꯭ꯔꯦ꯫ "ꯀꯔꯤꯅꯣꯅꯦ ꯉꯁꯤꯁꯤꯕꯣ? ꯂꯥꯏꯙꯨꯛꯀ ꯊꯥꯜꯂꯝꯂꯤꯕꯁꯤꯕꯣ?" "ꯃꯄꯥ! ꯃꯣꯏ ꯃꯄꯥ! ꯀꯩꯅꯣꯅꯦ ꯇꯧꯔꯝꯂꯤꯕꯁꯤꯕꯣ? ꯌꯥꯆꯪꯂꯛꯄꯁꯤꯗ ꯑꯗꯨꯛ ꯀꯟꯅ ꯀꯧꯔꯤꯗꯨꯕꯨ ꯀꯔꯤꯅꯣꯅꯦ ꯃꯃꯥ?" "ꯃꯈꯣꯏ ꯃꯄꯥꯅ ꯉꯁꯤ ꯂꯥꯏꯙꯨꯛꯀ ꯊꯥꯜꯂꯝꯂꯤꯕꯁꯤꯕꯨ ꯑꯩꯗꯤ ꯉꯛꯇꯨꯅ ꯀꯧꯔꯤꯕꯅꯤꯅꯦ꯫" "ꯑꯁ, ꯆꯠꯂꯣꯗ ꯅꯨꯄꯤ, ꯑꯩꯅ ꯀꯗꯥꯏꯗꯒꯤ ꯂꯥꯏꯙꯨꯛ ꯊꯥꯟꯗꯣꯏꯅꯣ? ꯅꯪꯅ ꯊꯥꯜꯂꯝꯃꯤꯕ ꯅꯠꯇ꯭ꯔꯣ?" "ꯑꯩꯗꯤ ꯊꯥꯟꯗꯦꯗ ꯃꯄꯥ, ꯅꯆꯥꯅꯨꯄꯥꯅꯒ ꯊꯥꯜꯂꯝꯃꯤꯖꯥꯠꯂꯣ? ꯃꯥꯁꯨ ꯍꯜꯂꯛꯇ꯭ꯔꯤꯅꯦ꯫ ꯀꯔꯤꯅꯣꯅꯦ ꯑꯗꯨꯒ ꯂꯥꯏꯙꯨꯛꯀ ꯊꯥꯜꯂꯝꯂꯤꯕꯁꯤꯕꯣ? ꯀꯅꯥꯅ ꯊꯥꯜꯂꯝꯃꯤꯖꯥꯠꯅꯣ? ꯆꯥꯛꯈꯨꯝꯗ ꯆꯥꯛ ꯊꯣꯡꯉꯤꯁꯤꯅ, ꯑꯩꯃ, ꯅꯆꯥꯅꯨꯄꯥꯗꯨꯕꯨ ꯅꯨꯄꯤ ꯑꯅꯧꯕ ꯑꯃ ꯄꯨꯔꯛꯑꯖꯥꯠꯂꯣ? ꯀꯩꯅꯣꯅꯦ ꯇꯧꯔꯤꯁꯤꯕꯣ?" "ꯏꯃꯥ, ꯑꯩꯅꯤ, ꯅꯃꯧꯅꯤ꯫ ꯏꯃꯥ, ꯅꯃꯧꯅ ꯅꯍꯥ ꯃꯈꯩ ꯇꯧꯅꯤ ꯇꯧꯔꯣꯏ ꯈꯪꯗꯅ ꯇꯧꯈꯤꯕ ꯃꯌꯥꯝ ꯉꯥꯡꯅꯤ ꯉꯥꯡꯉꯣꯏ ꯈꯪꯗꯅ ꯉꯥꯡꯈꯤꯕ ꯃꯌꯥꯝ, ꯏꯃꯥꯍꯣꯏꯅ ꯄꯥꯝꯗꯕ, ꯌꯥꯅꯤꯡꯗꯕ ꯇꯧꯈꯤꯕ ꯃꯌꯥꯝ ꯑꯗꯣ ꯑꯄꯪꯕ ꯅꯆꯥꯅꯤ ꯈꯟꯗꯨꯅ ꯑꯃꯨꯛꯇꯗꯤ ꯉꯥꯛꯄꯤꯌꯨ꯫" ꯍꯩꯃꯥ, ꯑꯩꯕꯨ ꯉꯁꯤꯁꯤꯕꯨ ꯃꯪꯂꯣ ꯇꯥꯏꯕꯪꯂꯣ? ꯏꯅꯦꯝꯒꯤ ꯏꯕꯦꯝꯃ ꯊꯕꯥꯇꯣꯟ, ꯏꯅꯦꯝꯅ ꯅꯈꯣꯏꯕꯨ ꯐꯍꯟꯅꯤꯡꯕꯒꯤ ꯉꯥꯡꯕ ꯆꯩꯕ ꯇꯧꯔꯕꯁꯨ, ꯑꯁꯨꯝꯅ ꯏꯃꯧꯒꯤ ꯋꯥꯍꯩ ꯑꯃꯗ ꯅꯨꯡꯉꯥꯏꯇꯕ ꯄꯨꯝꯕꯗꯣ ꯂꯣꯏꯅ ꯀꯥꯎꯊꯣꯛꯏ꯫ ꯏꯃꯧꯅ ꯑꯁꯨꯝꯅ ꯋꯥꯈꯜ ꯇꯥꯔꯛꯄ ꯃꯤꯀꯨꯞꯁꯦ, ꯃꯁꯤꯅꯤ ꯏꯅꯦꯝꯅ ꯋꯥꯅ ꯉꯥꯏꯔꯤꯕꯁꯦ꯫ ꯏꯃꯥ, ꯉꯁꯤꯗꯒꯤ ꯆꯥꯛꯈꯨꯝꯁꯨ ꯇꯣꯉꯥꯜꯂꯔꯣꯏꯁꯦ꯫ ꯏꯃꯥꯒ ꯕꯥꯖꯤꯒꯒꯤ ꯁꯦꯕꯥ ꯅꯤꯡꯊꯤꯅ ꯇꯧꯖꯔꯒꯦ꯫ ꯃꯃꯥ, ꯑꯩꯗꯤ ꯉꯥ ꯂꯩꯕ ꯆꯠꯂꯦꯀꯣ, ꯅꯈꯣꯏ ꯑꯅꯤ ꯋꯥꯔꯤ ꯁꯥꯍꯧꯔꯣ꯫ ꯃꯄꯥ, ꯉꯥꯗꯣ ꯈ꯭ꯋꯥꯏꯗꯒꯤ ꯆꯥꯎꯕ ꯑꯃ ꯈꯜꯂꯒ ꯂꯩꯕꯤꯔꯛꯎꯀꯣ꯫ ꯑꯁꯨꯝꯅ ꯅꯨꯃꯤꯠ ꯑꯁꯤꯗꯒꯤ ꯊꯕꯥꯇꯣꯟꯅ ꯋꯥꯈꯜ ꯇꯥꯔꯛꯇꯨꯅ ꯃꯅꯦꯝ ꯃꯀꯨ ꯑꯃꯗꯤ ꯃꯄꯨꯔꯣꯏꯕꯒꯤ ꯁꯦꯕꯥ ꯅꯤꯡꯊꯤꯅ ꯇꯧꯗꯨꯅ ꯈꯠꯅ ꯆꯩꯅ ꯑꯃꯠꯇ ꯌꯥꯎꯗꯅ ꯅꯨꯡꯉꯥꯏꯅ ꯄꯥꯟꯈꯤꯔꯝꯃꯤ꯫ ꯃꯅꯦꯝ ꯃꯀꯨꯅꯁꯨ ꯊꯕꯥꯇꯣꯟꯕꯨ ꯌꯥꯝꯅ ꯅꯨꯡꯁꯤꯅ ꯑꯃꯗꯤ ꯂꯨꯅ ꯆꯥꯟꯅ ꯇꯧꯕꯤꯔꯝꯃꯤ꯫